ꯃꯌꯥꯏ ꯑꯣꯏꯔꯞ ꯇꯧꯕ ꯃꯇꯝ ꯑꯃꯒꯤ ꯋꯥꯔꯤꯅꯤ꯫ ꯃꯇꯝ ꯑꯁꯤꯗ ꯊꯥꯡ ꯇꯥꯒꯤ ꯃꯍꯩ ꯑꯁꯤꯕꯨ ꯌꯥꯝꯅ ꯃꯔꯨ ꯑꯣꯏꯅ ꯂꯧꯅꯔꯤ, ꯇꯝꯅꯔꯤ꯫ ꯊꯥꯡ ꯇꯥꯒꯤ ꯃꯍꯩ ꯑꯁꯤꯒꯤ ꯃꯔꯝꯗ ꯊꯣꯏꯗꯣꯛ ꯍꯦꯟꯗꯣꯛꯅ ꯈꯪ ꯍꯩꯔꯕ ꯁꯤꯟꯇꯥꯛ ꯄꯨꯔꯦꯜ ꯀꯌꯥꯁꯨ ꯂꯩꯔꯤ꯫ ꯃꯥꯅ ꯈꯣꯏꯗꯥꯖꯕ ꯁꯤꯟꯇꯥꯛꯄꯒꯤ ꯁꯪꯒꯥꯏꯗ ꯆꯠꯇꯨꯅ ꯑꯣꯖꯥ ꯕꯣꯔꯤꯅꯩ꯫ ꯃꯗꯨꯒꯤ ꯃꯇꯨꯡꯗ ꯁꯤꯟꯗꯝꯁꯪꯗ ꯃꯍꯩ ꯇꯝꯕ ꯍꯧꯅꯩ꯫ ꯆꯥꯎꯔꯦꯜ ꯌꯥꯝꯅ ꯅꯍꯥ ꯑꯣꯏꯔꯤꯕ ꯁꯤꯟꯇꯥꯛ ꯄꯨꯔꯦꯜ ꯑꯃ ꯑꯣꯏꯔꯝꯃꯤ꯫ ꯃꯍꯥꯛ ꯂꯩꯄꯥꯛ ꯃꯤꯌꯥꯝꯅ ꯁꯛꯈꯪꯅꯔꯕ ꯑꯃꯁꯨ ꯑꯣꯏꯔꯤ꯫ ꯑꯉꯥꯡ ꯑꯣꯏꯖꯔꯕꯁꯨ ꯂꯣꯌꯨꯝꯕ ꯃꯍꯩ ꯑꯁꯤꯕꯨ ꯅꯤꯡꯊꯤꯅ ꯍꯩ꯫ ꯃꯔꯝ ꯑꯁꯤꯅ ꯁꯤꯟꯇꯥꯛꯄ ꯆꯥꯎꯔꯦꯜꯅ ꯂꯣꯌꯨꯝꯕꯕꯨ ꯆꯥꯟꯕꯤꯕꯅꯤ꯫ ꯂꯣꯌꯨꯝꯕ ꯂꯥꯏꯔꯕ ꯄꯥꯈꯪ ꯑꯃꯈꯛꯁꯨ ꯑꯣꯏꯔꯝꯃꯤ, ꯑꯗꯨꯕꯨ ꯃꯍꯥꯛ ꯃꯤꯅꯨꯡꯁꯤ ꯂꯩꯕ, ꯃꯤꯕꯨ ꯊꯧꯖꯥꯜ ꯍꯩꯕ ꯃꯤꯁꯛ ꯑꯃ ꯑꯣꯏꯔꯝꯃꯤ꯫ ꯂꯣꯌꯨꯝꯕꯒꯤ ꯆꯤꯡꯂꯦꯝꯕ, ꯃꯤꯉꯣꯟꯗ ꯀꯥꯏꯖꯗꯕ ꯃꯇꯧ ꯑꯁꯤꯕꯨ ꯂꯩꯀꯥꯏꯒꯤ ꯂꯩꯁꯥꯕꯤꯁꯤꯡꯅ ꯌꯥꯝꯅ ꯉꯥꯎꯅꯔꯝꯃꯤ꯫ ꯃꯌꯥꯝ ꯃꯔꯛꯇꯒꯤ ꯊꯥꯗꯣꯏꯗꯤ ꯑꯗꯨꯒꯨꯝꯕ ꯋꯥꯈꯜ ꯂꯩꯖꯗꯕꯤ, ꯏꯪ ꯇꯞꯆꯕꯤ, ꯌꯥꯝꯅ ꯄꯪꯖꯕꯤ ꯅꯨꯄꯤ ꯑꯃ ꯑꯣꯏꯔꯝꯃꯤ꯫ ꯑꯗꯨꯕꯨ ꯂꯣꯌꯨꯝꯕꯅꯗꯤ ꯊꯥꯗꯣꯏ ꯑꯁꯤꯕꯨ ꯌꯥꯝꯅ ꯅꯨꯡꯁꯤꯖꯩ꯫ ꯅꯣꯡꯃꯒꯤ ꯅꯨꯃꯤꯗꯥꯡ ꯋꯥꯏꯔꯝ ꯑꯃꯗ ꯊꯥꯗꯣꯏ ꯃꯈꯨꯠꯇ ꯏꯁꯤꯡ ꯄꯨꯟ ꯑꯃꯕꯨ ꯄꯥꯏꯗꯨꯅ ꯈꯨꯜꯒꯤ ꯄꯨꯈ꯭ꯔꯤ ꯑꯆꯧꯕ ꯇꯝꯅ ꯆꯠꯂꯝꯃꯤ꯫ ꯃꯇꯝ ꯑꯁꯤꯗ ꯃꯇꯥꯡ ꯍꯦꯛ ꯆꯥꯅ ꯂꯣꯌꯨꯝꯕꯒ ꯍꯦꯛ ꯊꯦꯡꯅꯔꯦ꯫ ꯃꯃꯥꯟꯅꯕꯤꯁꯤꯡꯅ ꯊꯥꯗꯣꯏꯗ ꯂꯣꯌꯨꯝꯕꯅ ꯅꯪꯕꯨ ꯅꯨꯡꯁꯤ ꯍꯥꯏꯅ ꯍꯦꯛ ꯂꯛꯅꯕꯤ꯫ ꯑꯗꯨꯅ ꯊꯥꯗꯣꯏ ꯂꯣꯌꯨꯝꯕꯕꯨ ꯎꯕ ꯉꯝꯖꯗꯦ꯫ ꯂꯣꯌꯨꯝꯕꯒꯤ ꯃꯤꯠꯌꯦꯡꯗ ꯍꯦꯛ ꯂꯦꯞꯇꯨꯅ ꯀꯧꯖꯕꯁꯨ ꯃꯍꯥꯛ ꯉꯝꯖꯗꯦ꯫ ꯅꯤꯡꯉꯣꯜ ꯑꯣꯏꯕꯤꯒꯤ ꯍꯧꯅꯁꯥ ꯑꯣꯏꯕꯅꯔꯥ ꯅꯨꯖꯥ ꯃꯥꯗꯤ ꯑꯗꯨꯛ ꯏꯀꯥꯏꯊꯤꯕꯤ ꯑꯣꯏꯈ꯭ꯔꯦ꯫ ꯃꯇꯧ ꯑꯗꯨꯕꯨ ꯂꯣꯌꯨꯝꯕꯅ ꯈꯪꯂꯗꯨꯅ ꯃꯍꯥꯛꯅ ꯑꯣꯏꯅ ꯇꯞꯅ ꯀꯧꯏ, ꯊꯥꯗꯣꯏ꯫ ꯊꯥꯗꯣꯏ ꯆꯠꯂꯤꯕꯗꯨ ꯆꯞ ꯂꯦꯞꯄꯤ꯫ ꯆꯤꯟꯕꯥꯜ ꯂꯥꯅ ꯋꯥꯍꯩ ꯑꯃꯠꯇ ꯍꯥꯏꯔꯛꯇꯦ꯫ ꯑꯗꯨꯃꯛ ꯇꯨꯃꯤꯟꯅ ꯂꯩꯖꯕ ꯑꯁꯤꯅ ꯊꯥꯗꯣꯏ ꯃꯥꯒꯤꯗꯤ ꯃꯍꯧꯁꯥꯒꯤ ꯂꯩꯇꯦꯡꯅꯤ꯫ ꯂꯣꯌꯨꯝꯕꯅ ꯅꯣꯛꯐꯦꯠ ꯇꯧꯅ, ꯏꯁꯤꯡꯗꯣ ꯅꯪ ꯁꯣꯛꯄ ꯉꯝꯃꯔꯣꯏ꯫ ꯊꯣꯡꯒ꯭ꯔꯥ ꯁꯥꯔꯝꯕꯗꯣ ꯂꯧꯊꯣꯛꯈ꯭ꯔꯕꯅꯤ꯫ ꯄꯤꯔꯣ ꯀꯗꯥꯏ ꯅꯪꯒꯤ ꯄꯨꯟꯗꯣ, ꯏꯁꯤꯡꯗꯣ ꯑꯩ ꯁꯣꯛꯄꯤꯔꯛꯑꯒꯦ꯫ ꯊꯥꯗꯣꯏ ꯃꯈꯨꯠꯅ ꯄꯥꯏꯔꯛꯄ ꯏꯁꯤꯡ ꯄꯨꯟ ꯑꯗꯨꯕꯨ ꯂꯣꯌꯨꯝꯕꯗ ꯁꯠꯄꯤꯔꯛꯏ꯫ ꯂꯣꯌꯨꯝꯕꯅ ꯃꯗꯨꯕꯨ ꯂꯧꯗꯨꯅ ꯄꯨꯈ꯭ꯔꯤꯗꯒꯤ ꯏꯁꯤꯡ ꯁꯣꯛꯂꯨꯔꯦ, ꯑꯗꯨꯒ ꯍꯥꯏ, ꯆꯠꯂꯣ ꯅꯪꯒꯤ ꯏꯁꯤꯡꯁꯦ ꯑꯩ ꯑꯗꯨꯝ ꯄꯨꯕꯤꯔꯛꯑꯒꯦ꯫ ꯍꯟꯗꯛꯃꯨꯛꯇꯤ ꯊꯥꯗꯣꯏꯁꯨ ꯈꯨꯝꯂꯛꯏ, ꯌꯥꯔꯅꯤꯌꯦ, ꯑꯩ ꯑꯗꯨꯝ ꯄꯨꯖꯈ꯭ꯔꯒꯦ꯫ ꯅꯨꯄꯥꯅ ꯏꯁꯤꯡ ꯄꯨꯟ ꯄꯨꯕꯁꯦ ꯌꯦꯡꯕ ꯅꯨꯡꯉꯥꯏꯇꯦ꯫ ꯅꯪꯅ ꯄꯨꯕꯗꯣ ꯋꯥꯒꯅꯤ ꯍꯥꯏꯗꯨꯅ ꯇꯧꯕꯅꯤ꯫ ꯃꯁꯤꯗꯤ ꯑꯩꯅ ꯅꯨꯡꯇꯤꯒꯤ ꯄꯨꯔꯕ ꯄꯨꯟꯅꯤ, ꯀꯩꯁꯨ ꯋꯥꯗꯤꯌꯦ꯫ ꯍꯣꯏ, ꯅꯪꯅ ꯌꯥꯗ꯭ꯔꯕꯅꯤꯅ ꯄꯨꯖꯔꯣꯁꯦ꯫ ꯍꯥꯏꯒꯨꯝꯂꯗꯅ ꯅꯣꯏ ꯅꯨꯄꯤꯅꯒ ꯈ꯭ꯋꯥꯡꯗ ꯏꯁꯤꯡ ꯄꯨꯟ ꯑꯃꯒ ꯌꯦꯞꯇꯨꯅ ꯆꯠꯄꯁꯦ ꯑꯣꯟꯊꯣꯛꯅ ꯐꯖꯈ꯭ꯔꯦ꯫ ꯊꯥꯗꯣꯏ ꯅꯣꯛꯐꯦꯠꯇꯪ ꯇꯧꯏ, ꯑꯗꯨꯒ ꯇꯞꯅ ꯆꯠꯄ ꯍꯧꯏ꯫ ꯂꯣꯌꯨꯝꯕꯁꯨ ꯊꯥꯗꯣꯏꯒꯤ ꯅꯥꯀꯟꯗ ꯑꯗꯨꯃꯛ ꯆꯠꯂꯤ꯫ ꯊꯥꯡ ꯇꯝꯕ ꯆꯠꯇ꯭ꯔꯕꯣ ꯇꯥ ꯂꯣꯌꯨꯝꯕ? ꯆꯠꯂꯦ꯫ ꯊꯥꯡꯗ ꯅꯠꯇꯦꯗ, ꯇꯥꯁꯨ ꯇꯦꯟꯁꯨ ꯂꯣꯏꯅ ꯇꯝꯕꯗꯒꯤꯗꯤ ꯑꯩ ꯌꯥꯝꯅ ꯍꯩꯔꯕꯖꯥꯠꯅꯤ꯫ ꯑꯗꯨꯒꯅꯦ ꯊꯥꯗꯣꯏ, ꯀꯩꯗꯧꯔꯕ? ꯃꯤꯒꯤ ꯊꯃꯣꯏ ꯍꯨꯔꯥꯜꯂꯒ ꯂꯥꯟꯖꯗꯕ ꯁꯥꯕ ꯃꯤꯁꯤꯡꯁꯦ ꯑꯩꯒꯤ ꯃꯆꯤꯟ ꯊꯧꯔꯕ ꯇꯦꯟꯖꯩꯅꯅꯦ ꯀꯥꯞꯁꯤꯟꯕꯁꯨ ꯇꯝꯃꯗꯣꯏꯅꯤ꯫ ꯑꯣ, ꯅꯈꯣꯏꯒꯤ ꯁꯤꯟꯇꯥꯛꯄꯁꯤꯗꯤ ꯃꯈꯜ ꯌꯥꯝ ꯇꯝꯕꯖꯥꯠꯅꯤꯅꯦ꯫ ꯌꯥꯝ ꯇꯝꯖꯥꯠꯅꯤ꯫ ꯑꯗꯣ ꯃꯥꯅ ꯇꯝꯕꯗ ꯁꯨꯡꯌꯥꯎ ꯌꯥꯎꯗꯕ ꯑꯃꯗꯤ ꯂꯩꯔꯤ, ꯃꯗꯨꯅꯅꯦ ꯊꯉꯣꯟꯗꯒꯤ ꯇꯝꯕ ꯇꯥꯔꯦ꯫ ꯊꯥꯗꯣꯏ ꯃꯃꯤꯠ ꯑꯅꯤ ꯑꯗꯨꯅ ꯂꯣꯌꯨꯝꯕꯗ ꯍꯥꯏꯐꯦꯠ ꯌꯦꯡꯂꯗꯨꯅ ꯑꯁꯨꯝꯅ ꯍꯥꯏ, ꯍꯥ, ꯀꯩꯕꯨꯅꯣ ꯍꯥꯏꯁꯤꯕꯣ? ꯑꯩꯗꯤ ꯍꯩꯔꯣꯏꯗ꯫ ꯑꯩꯉꯣꯟꯗꯒꯤ ꯇꯝꯒꯦ ꯍꯥꯏꯔꯒꯅꯅꯦ ꯐꯛ ꯁꯥꯕ, ꯐꯤ ꯁꯥꯕ, ꯑꯗꯨꯒ ꯁꯟꯊꯤ ꯆꯩ ꯁꯥꯕ, ꯑꯗꯒꯤ ꯂꯪꯆꯥꯛ ꯆꯥꯛꯄ, ꯑꯗꯨ ꯁꯤꯗꯤ ꯅꯨꯄꯥꯅꯕꯨ ꯇꯧꯅꯕ꯭ꯔꯅꯦ? ꯂꯣꯌꯨꯝꯕꯗꯨ ꯌꯥꯇꯣꯟ ꯈꯖꯤꯛꯇꯪ ꯎꯍꯜꯂꯒ ꯅꯣꯛꯂꯛꯏ, ꯑꯗꯨꯒ ꯍꯥꯏ, ꯑꯗꯨ ꯃꯌꯥꯝꯗꯨꯗꯤ ꯑꯩꯅ ꯍꯩꯇ꯭ꯔꯁꯨ ꯅꯪꯅ ꯍꯩꯔꯁꯤꯗꯤ꯫ ꯑꯗꯣ ꯊꯥꯗꯣꯏ, ꯅꯪꯅ ꯑꯩꯉꯣꯟꯗ ꯀꯔꯤꯒꯨꯝꯕ ꯑꯃꯗꯤ ꯇꯝꯕꯤꯒꯗꯧꯔꯦ꯫ ꯃꯁꯤꯒꯤ ꯃꯃꯜꯕꯨ ꯀꯌా ꯄꯤꯌꯨ ꯍꯥꯏꯅꯣ? ꯇꯥ ꯂꯣꯌꯨꯝꯕ, ꯀꯩꯅꯣ ꯑꯩꯅ ꯇꯝꯕꯤꯒꯗꯧꯔꯤꯕꯁꯤꯕꯣ? ꯑꯩꯗꯤ ꯀꯩꯁꯨ ꯍꯩꯇꯦ, ꯑꯁꯦꯡꯕꯅꯤ꯫ ꯊꯝꯕꯧ ꯇꯥꯟꯕꯁꯨ ꯑꯩꯗꯤ ꯍꯩꯇꯦ꯫ ꯊꯥꯗꯣꯏꯒꯤ ꯋꯥꯉꯥꯡ ꯈꯨꯗꯤꯡꯗ ꯂꯣꯌꯨꯝꯕꯗꯤ ꯄꯪꯅꯣꯛꯇ ꯅꯣꯛꯏ꯫ ꯊꯥꯗꯣꯏ, ꯅꯪꯁꯤꯕꯨ ꯃꯌꯥꯝꯒ ꯁꯨꯡꯃꯥꯟ ꯍꯦꯛ ꯃꯥꯟꯅꯗ꯭ꯔꯤꯁꯤꯕꯨ ꯀꯩꯒꯤꯅꯣ? ꯇꯥ ꯂꯣꯌꯨꯝꯕ, ꯑꯩ ꯌꯨꯝ ꯌꯧꯔꯦ, ꯂꯩꯍꯧꯔꯒꯦꯀꯣ꯫ ꯄꯥꯈꯨꯝꯂꯣ ꯑꯗꯨꯕꯣ? ꯍꯟꯈ꯭ꯔꯣ, ꯅꯨꯃꯤꯠ ꯇꯥꯕꯅ ꯍꯥꯜꯂꯅꯤ, ꯅꯣꯏ ꯏꯅꯦꯅ ꯐꯨꯕꯤꯔꯅꯤ꯫ ꯋꯥꯍꯩ ꯑꯁꯤꯕꯨ ꯍꯥꯏꯔꯝꯗꯨꯅ ꯊꯥꯗꯣꯏ ꯆꯪꯈꯤ꯫ ꯂꯣꯌꯨꯝꯕꯗꯤ ꯑꯗꯨꯃꯛ ꯊꯥꯗꯣꯏꯅ ꯆꯪꯈꯤꯕꯗꯨ ꯌꯦꯡꯍꯧꯔꯤ꯫ ꯃꯆꯤꯜ ꯑꯗꯨꯗꯁꯨ ꯃꯇꯣꯝꯇ ꯑꯁꯨꯝꯅ ꯍꯥꯏꯖꯍꯧꯔꯤ, ꯊꯥꯗꯣꯏ, ꯀꯔꯝꯕ ꯂꯩꯁꯥꯕꯤꯅꯣ ꯅꯪꯁꯤꯕꯣ? ꯂꯨꯗꯧꯔꯤꯗ ꯑꯩꯅ ꯅꯪ ꯉꯥꯏꯗꯣꯏꯁꯦ꯫ ꯑꯁꯤ ꯍꯥꯏꯗꯨꯅ ꯂꯣꯌꯨꯝꯕꯁꯨ ꯃꯌꯨꯝꯗ ꯍꯜꯂꯛꯂꯦ꯫ ꯃꯊꯪ ꯅꯨꯃꯤꯠꯀꯤ ꯑꯌꯨꯛ ꯑꯗꯨꯗ ꯁꯤꯟꯇꯥꯛ ꯄꯨꯔꯦꯜ ꯆꯥꯎꯔꯦꯜꯒꯤ ꯃꯅꯥꯛꯇ ꯂꯣꯌꯨꯝꯕ ꯆꯠꯂꯝꯃꯤ꯫ ꯁꯤꯟꯗꯝꯁꯪ ꯑꯗꯨꯗ ꯏꯍꯥꯟ ꯍꯥꯟꯕ ꯑꯣꯏꯅ ꯊꯨꯡꯂꯕꯅꯤ ꯃꯍꯥꯛꯅ ꯅꯨꯡꯇꯤꯒꯤ꯫
Loyumbana laibak katlaba matungda sendamsang adubu ningthina sitok sentokle. Ising khitokle. Matang asida Chaurel so mahaki phamjaw adudagi lengkhalakle. Ngasidi mahak khajik thengthabani. Loyumba leirambadu ubada Chaurel nokfet tawje. Masigi matungda Chaurel Ingkhol matolgi wapan adudagi sanaibi wagi wasa amabu pek thei. Ut kharasu lawi Chaurel. Mahak machin adubu sengba haukhre. Matang asida yausilakle. Kanglam chaba khara watpa Pibarel ado. Pibarel machil sengduna lairiba makhoigi Sintakpurel adugi mamang aduda thaugalon sat ulai. Mahak khurum lai. Mataw aduda Chaurel na wadi amata haidana mamit aduna sauna yenglai. Pibarel di ingangak na masu yenglai. Taunariba mataw aduda Loyumbadi nokningba khangli. Aduga mataw Pibarel bu kawi. Itaw Piba, kaino tawridubo somdamta. Pibarel Chaurel da haifet yenglami aduga sindamsang aduda laibak katuna Loyumbagi manakta changsilai. Aduga hai. Itaw, karigino aikhoi yoja sina ngasi ahaw sukam thengli sina. Thaugalon utluba ibu yengnabasi mangai magi mit yengado. Onthokpani da ko itaw nangse. Sintakpana chinya senglingaida. Thaugalon utphade. Khurum haide hairamaktada. Pibarel haujiktada ningsinglaktuna. Ihe, aidi soiredana. As phubu phubiraktaba laibak ase phare ko ai. Nang amai bo chairamdu thonghek saradana. Asumna ngaihaki matungda atai nupa kharasu thonglare. Chaurel su thorakle. Mahairoi sing ado Sintakpurel da khurumi. Ichasa, nakhoi amaga yengthinaba yade ko. Thak kha naina. Yamna nungsinana loinagadabani. Phagani oza. Mahai asibu mapung phana haige hairabadi. Chakcha yahib thaksi kasi. Thaugalon masina khwaidigi hena maru. Nakhoi masi kaidaunungda kawphade ko. Phare. Nangi chaibi edo painaro. Mahairoi sing ado magi chaibi sing ado paikhatne. Chaurel na makhoibu paring kanglon naina mahai asubu tambiri. Adubu Pibarel di madubo yamna haitaba na maram oiduna Chaurel na toina ngang. Mayamga mananaba hotnabada Loyumbana so phana toina di takchabani mahagi marup asibo. Hai, Pibarel, karino nangna tawribadubo ha? Pibarel chapleptuna. Khulai tamjabani oza. Iya, hai angawba. Aina nangonda adumna khulai payo haibrani he. Namana singna painaribasi udabro. Uzay oza. Uraga karigino nangna tawribadubo. Ngakpigani oza, ai uza hodre. Chaurel ado khitang saugalai. Ihe, udrabadi unanaba yengba kari tawbage. Pibarel do kumpham khangdabadagi tuminna lai. Loyumbana, itaw Piba, masida aiga oina nangi chai ado punase. Marup tomba, nang maga punaro. Pibarel do Loyumbaga chaibi punai. Loyumbana tak tuna handakti yamna haire. Asumna wanglena do haukre. Numid asigi numidang wairam aduda Loyumbadu ingkol sambal adu loishili. Mahakna asumna thabak suringai asida leikaigi leisabi amana laktuna. Ta Loyumba, sambal khari ro. Khari ne. Noi inegi insang mana masing phaba ingkol ase khaktani ko. Ta Loyumbana sambal khari se. Khahanning baningol thamoi sigi sambal di suka khabide. Kamdoba, kari haibano. Kaisunate da. Ta Loyumba leja horoko ai chale. Wafam asibo hairamduna chatke. Loyumba mahakna tawramliba thabak adu loishilamlaba matungda ingkolgi pukri leiriba adomda amuk mahak lai. Adubu thadoide. Ngasi ising sokpa thorakte. Loyumbana. Aibu ngasi sibo yam thengkraba jalani. Nungtigi sum kandani mana heyek thorakpadubo. Phana kuina ngaire adu phawba thorakte. Loyumba upai leiroi khalla mali. Thadoi hoigi mayumgi konthong tamna amuk mahak dagli. Aduga thongal maya aduda hangat handa chatli. Thadoi bu ubra yengbani. Ngai jamal bu panghalagi matagum thadoi maso magi ising pul adubu makuna paiduna thorakli. Loyumbana heg yengsilubaga thorakliba adu uraduna. Thorine. Leipal marum asida hekta lumage. Loyumba leipal marum aduda leishinduna lummi. Madubu thadoina di khangjaba natte. Kulgi pukri adomda mahak chumring chatli. Loyumbana Thadoigi tungda tapna inarai aduga hai. Thadoi khangprek khangi. Matungomda satlai thoraktuna.
ꯇꯥꯂꯣꯌꯨꯝꯕ ꯀꯩꯅꯣ ꯑꯩꯕꯨ ꯁꯥꯔꯣꯏ ꯉꯥꯔꯣꯏꯒ ꯃꯥꯜꯂꯨꯔꯕꯣ ꯃꯥꯟꯗꯦ ꯉꯁꯤꯗꯤ ꯌꯥꯝ ꯊꯦꯡꯉꯤꯅ ꯑꯕꯣꯛꯇꯣ ꯃꯁꯥ ꯉꯝꯗꯤꯌꯦ ꯑꯗꯨꯒꯤ ꯊꯣꯔꯛꯄꯗꯣ ꯅꯨꯡꯉꯥꯏꯇ꯭ꯔꯕ ꯑꯕꯣꯛꯄꯨ ꯃꯁꯥ ꯉꯝꯗꯦꯕ ꯃꯥꯏꯕꯀꯥꯗꯤ ꯌꯦꯡꯉꯕ ꯅꯠꯇ꯭ꯔꯣ ꯌꯦꯡꯗꯦ ꯀꯔꯤꯒꯤ ꯑꯕꯣꯛꯅ ꯃꯥꯏꯕ ꯀꯧꯕ ꯆꯠꯀꯦ ꯍꯥꯏꯕꯁꯨ ꯌꯥꯗꯦ ꯃꯅꯥꯛꯇꯗ ꯂꯩꯌꯨ ꯍꯥꯏ ꯑꯩꯈꯣꯏꯒꯤꯗꯤ ꯑꯩ ꯅꯠꯇꯕ ꯑꯇꯣꯞꯄ ꯀꯅꯥꯁꯨ ꯂꯩꯇꯦ ꯑꯗꯨꯅꯅꯦ ꯃꯥꯏꯕ ꯀꯧꯕ ꯆꯠꯄꯤꯅꯕꯁꯨ ꯂꯩꯇꯦ ꯊꯥꯗꯣꯏ ꯑꯗꯨ ꯅꯪ ꯑꯩꯉꯣꯟꯗ ꯉꯁꯥꯏꯅ ꯍꯥꯏꯕ ꯀꯩꯗꯧꯒꯦ ꯏꯀꯥꯏꯗ ꯀꯔꯤꯒꯤ ꯏꯀꯥꯏꯔꯤꯕ ꯑꯗꯨꯗꯤ ꯅꯕꯨꯛ ꯐꯠꯇꯕꯒꯤ ꯋꯥꯅꯤ ꯇꯥꯂꯣꯌꯨꯝꯕ ꯑꯕꯣꯛ ꯑꯩꯈꯣꯏ ꯑꯅꯤꯅ ꯉꯁꯤ ꯐꯥꯎꯕ ꯍꯤꯡꯂꯛꯄꯗ ꯀꯅꯥꯃꯇꯒꯤ ꯃꯇꯦꯡ ꯂꯧꯔꯛꯇ꯭ꯔꯤ ꯑꯕꯣꯛꯅꯁꯨ ꯌꯥꯗꯦ ꯑꯗꯨꯒ ꯑꯩꯅꯁꯨ ꯑꯇꯩꯗ ꯍꯥꯏꯗ꯭ꯔꯁꯨꯅꯦ ꯑꯩꯉꯣꯟꯗꯗꯤ ꯍꯥꯏꯗꯕ ꯌꯥꯔꯣꯏ ꯍꯦꯛ ꯍꯥꯏꯔꯛꯇ꯭ꯔꯕ ꯊꯥꯗꯣꯏ ꯑꯗꯨ ꯏꯄꯪ ꯄꯪꯕ ꯃꯈꯩ ꯑꯗꯨꯃꯛ ꯈꯨꯝꯂꯛꯏ ꯀꯔꯤ ꯇꯧꯗꯣꯏꯕ ꯍꯦꯛ ꯍꯥꯏꯔꯛꯇꯕꯗꯅꯦ ꯅꯪꯁꯦ ꯐꯥꯗꯣꯏꯕ ꯐꯥꯔꯒ ꯀꯩꯗꯧꯗꯣꯏꯕ ꯂꯣꯌꯨꯝꯕꯗꯣ ꯍꯟꯗꯛꯇꯤ ꯅꯣꯛꯂꯛꯏ ꯑꯗꯨꯒ ꯍꯥꯏ ꯀꯩꯁꯨ ꯇꯧꯔꯣꯏꯗ ꯌꯥꯝ ꯅꯨꯡꯉꯥꯏꯅ ꯊꯝꯗꯣꯏꯕ ꯁꯦ ꯅꯪꯒꯤ ꯏꯁꯤꯡꯗꯣ ꯊꯨꯅ ꯁꯣꯛ ꯅꯪꯅ ꯀꯣꯟꯊꯣꯡ ꯃꯅꯨꯡ ꯂꯥꯟꯁꯤꯟꯍꯧꯕꯒ ꯑꯩ ꯃꯥꯏꯕ ꯀꯧꯔꯨꯒꯦꯕ ꯊꯥꯗꯣꯏ ꯏꯁꯤꯡ ꯑꯗꯨ ꯁꯣꯛꯏ ꯑꯗꯨꯒ ꯃꯌꯨꯝꯂꯣꯝꯗ ꯑꯃꯨꯛ ꯍꯜꯂꯛꯂꯤ ꯊꯥꯗꯣꯏꯅ ꯀꯣꯟꯊꯣꯡ ꯃꯅꯨꯡ ꯍꯦꯛ ꯂꯥꯟꯁꯤꯟꯕꯒ ꯂꯣꯌꯨꯝꯕꯅ ꯍꯥꯏ ꯊꯥꯗꯣꯏ ꯀꯣꯟꯊꯣꯡꯁꯦ ꯆꯦꯠꯅ ꯂꯣꯟꯁꯤꯜꯂꯣ ꯑꯩ ꯃꯥꯏꯕ ꯀꯧꯔꯨꯈꯤꯒꯦꯀꯣ ꯌꯥꯔꯅꯤꯌꯦ ꯇꯥꯂꯣꯌꯨꯝꯕ ꯍꯥꯏꯔꯤꯕꯒꯗꯣ ꯇꯥꯕ ꯅꯠꯇꯦ ꯂꯣꯌꯨꯝꯕ ꯑꯗꯨꯃꯛ ꯆꯦꯟꯆꯠ ꯇꯧꯈꯤ ꯊꯥꯗꯣꯏꯁꯨ ꯏꯁꯤꯡ ꯄꯨꯟ ꯑꯗꯨ ꯄꯨꯁꯤꯟꯗꯨꯅ ꯏꯃꯨꯡꯂꯣꯝꯗ ꯆꯪꯂꯛꯂꯤ ꯑꯕꯣ ꯐꯃꯨꯡꯗꯒꯤ ꯀꯨꯁꯨꯝꯅ ꯑꯕꯣꯛꯀꯤ ꯊꯥꯗꯣꯏ ꯅꯪ ꯍꯜꯂꯛꯑꯦꯗꯅ ꯊꯥꯗꯣꯏ ꯃꯕꯣꯛꯀꯤ ꯃꯅꯥꯛꯇ ꯐꯝꯊꯔꯛꯇꯨꯅ ꯍꯣꯏ ꯑꯕꯣꯛ ꯍꯥꯏꯅꯔꯤꯉꯩ ꯇꯟꯖꯥ ꯑꯁꯤꯗ ꯂꯣꯌꯨꯝꯕꯅ ꯃꯥꯏꯕ ꯑꯃꯕꯨ ꯄꯨꯗꯨꯅ ꯂꯥꯛꯂꯝꯃꯤ ꯊꯥꯗꯣꯏ ꯊꯣꯡ ꯍꯥꯡꯉꯨꯍꯦ ꯃꯥꯏꯕ ꯄꯨꯔꯛꯑꯦ ꯏꯁꯨ ꯊꯥꯗꯣꯏ ꯀꯧꯔꯤꯕꯁꯤꯕꯨ ꯀꯅꯥꯅꯣꯅꯦ ꯇꯥ ꯂꯣꯌꯨꯝꯕꯅꯦ ꯏꯕꯣꯛ ꯑꯕꯣꯛ ꯃꯁꯥ ꯉꯝꯗꯦ ꯍꯥꯏꯕꯗꯨꯗ ꯃꯥꯏꯕ ꯄꯨꯔꯛꯏꯕ ꯑꯣꯏꯔꯝꯒꯅꯤꯌꯦ ꯑꯩꯅ ꯄꯨꯔꯛꯀꯅꯣꯅ ꯍꯥꯏꯕꯅꯦ ꯃꯥꯅ ꯅꯝꯗꯨꯅ ꯄꯨꯔꯛꯏꯅꯦ ꯑꯕꯣꯛ ꯆꯪꯍꯜꯂꯛꯀꯦ ꯑꯩꯉꯣꯟꯗ ꯁꯥꯎꯒꯗ꯭ꯔꯥ ꯃꯤ ꯂꯥꯛꯂꯒꯕꯨ ꯀꯃꯥꯏꯅ ꯆꯠꯈ꯭ꯔꯣ ꯍꯥꯏꯔꯨꯗꯣꯏꯅꯣ ꯑꯄꯪꯕꯤ ꯅꯪꯕꯣ ꯆꯠꯂꯣ ꯊꯣꯡꯁꯦ ꯍꯥꯡꯉꯨꯆꯣ ꯆꯠꯂꯣ ꯊꯥꯗꯣꯏꯅ ꯊꯣꯡ ꯑꯗꯨꯕꯨ ꯍꯥꯡꯉꯤ ꯑꯗꯨꯒ ꯂꯣꯌꯨꯝꯕ ꯑꯃꯗꯤ ꯃꯥꯏꯕꯕꯨ ꯏꯃꯨꯡꯗ ꯆꯪꯍꯜꯂꯤ ꯏꯄꯟ ꯃꯥꯏꯕ ꯐꯤꯗꯥ ꯁꯣꯝꯗ ꯂꯦꯡꯁꯤꯟꯕꯤꯌꯨ ꯇꯥ ꯂꯣꯌꯨꯝꯕꯅ ꯁꯣꯝꯗ ꯌꯥꯔꯦꯗ ꯏꯅꯦ ꯈꯨꯗꯥꯡꯗꯣ ꯑꯃꯨꯛꯇ ꯌꯦꯡꯖꯒꯦ ꯑꯕꯣ ꯈꯨꯠꯇꯨꯁꯦ ꯑꯃꯥꯏꯕ ꯑꯗꯨꯅ ꯈꯨꯠꯁꯨꯝꯒꯤ ꯐꯤꯕꯝ ꯑꯗꯨ ꯀꯨꯞꯅ ꯌꯦꯡꯂꯤ ꯂꯣꯌꯨꯝꯕꯅ ꯊꯥꯗꯣꯏꯒꯤ ꯃꯇꯧꯕꯨ ꯀꯨꯞꯅ ꯌꯦꯡꯂꯤ ꯂꯣꯌꯨꯝꯕꯒꯤ ꯃꯇꯧ ꯑꯗꯨꯗ ꯊꯥꯗꯣꯏꯗꯤ ꯃꯃꯥꯏ ꯅꯣꯛꯈꯠꯄ ꯐꯥꯎꯕ ꯉꯝꯈꯤꯗ꯭ꯔꯦ ꯃꯥꯏꯕ ꯑꯗꯨꯅ ꯂꯣꯌꯨꯝꯕ ꯊꯥꯗꯣꯏꯗ ꯌꯦꯡꯂꯝꯕ ꯃꯤꯠꯌꯦꯡ ꯑꯗꯨ ꯐꯠ ꯍꯟꯇꯣꯛꯏ ꯑꯗꯨꯒ ꯍꯥꯏ ꯀꯝꯗꯧꯔꯤꯕꯅꯣ ꯏꯕꯣꯛꯀꯤꯁꯤꯕꯨ ꯏꯄꯟ ꯊꯣꯏꯅ ꯂꯨꯕ ꯅꯠꯇꯦꯗ ꯐꯔꯅꯤ ꯏꯕꯦꯝꯃ ꯀꯩ ꯍꯥꯏꯒꯦ ꯏꯄꯟ ꯏꯁꯤꯡ ꯑꯁꯦꯡꯕ ꯈꯖꯤꯛꯇ ꯄꯤꯌꯨ ꯏꯄꯟꯗ ꯊꯥꯗꯣꯏꯅ ꯏꯁꯤꯡ ꯈꯔꯕꯨ ꯃꯥꯏꯕ ꯑꯗꯨꯗ ꯄꯤ ꯃꯗꯨꯕꯨ ꯂꯧꯗꯨꯅ ꯃꯥꯏꯕꯅ ꯀꯔꯤꯅꯣ ꯈꯔ ꯁꯣꯟꯗꯨꯅ ꯕꯦꯝꯃ ꯁꯦ ꯃꯁꯤꯒꯤ ꯏꯁꯤꯡ ꯑꯁꯦ ꯑꯕꯣꯛꯇ ꯑꯌꯨꯛꯀꯤꯅꯦ ꯆꯤꯟ ꯁꯦꯡꯗꯣꯛꯄ ꯂꯣꯏꯔꯒ ꯄꯤꯊꯛꯎꯀꯣ ꯍꯣꯏ ꯏꯄꯟ ꯊꯥꯗꯣꯏ ꯃꯕꯣꯛꯇ ꯑꯃꯨꯛ ꯇꯞꯅ ꯆꯤꯔꯣꯜ ꯇꯧꯏ ꯑꯕꯣꯛ ꯃꯥꯏꯕꯁꯦ ꯁꯦꯜ ꯄꯤꯗꯣꯏꯔꯣ ꯃꯤꯅ ꯄꯨꯔꯛꯑꯕꯅꯤꯅ ꯃꯤꯅ ꯑꯗꯨꯝ ꯄꯤꯗꯣꯏꯔꯣ ꯊꯥꯗꯣꯏꯅ ꯂꯣꯟꯅ ꯍꯥꯏꯔꯤꯕ ꯋꯥ ꯑꯗꯨꯕꯨ ꯑꯃꯥꯏꯕ ꯑꯃꯗꯤ ꯂꯣꯌꯨꯝꯕꯅꯁꯨ ꯇꯥꯔꯗꯨꯅ ꯑꯃꯥꯏꯕ ꯑꯗꯨꯅ ꯍꯥꯏ ꯕꯦꯝꯃ ꯌꯥꯔꯦ ꯁꯦꯜꯒꯤ ꯑꯣꯏꯔꯕꯗꯤꯅꯦ ꯌꯥꯔꯦꯀꯣ ꯂꯣꯌꯨꯝꯕꯅ ꯄꯤꯔꯦꯗꯣ ꯂꯧꯔꯣꯏ ꯍꯥꯏꯕꯅꯤ ꯃꯍꯥꯛꯅ ꯃꯌꯥꯗꯦ ꯂꯣꯌꯨꯝꯕꯗꯤ ꯉꯁꯥꯏꯗꯒꯤ ꯊꯥꯗꯣꯏꯒꯤ ꯃꯇꯧꯕꯨ ꯌꯦꯡꯗꯨꯅ ꯅꯣꯛꯂꯝꯂꯤꯕꯅꯤ ꯊꯥꯗꯣꯏꯗꯤ ꯑꯃꯨꯛꯁꯨ ꯏꯀꯥꯏꯔꯛꯄꯒꯤ ꯅꯣꯛꯁꯤꯟꯅꯔꯛꯏ ꯀꯨꯁꯨꯝ ꯃꯁꯨꯒꯤ ꯑꯗꯨ ꯄꯪꯖꯕ ꯃꯇꯧ ꯑꯗꯨꯗ ꯈꯨꯖꯤꯟꯅ ꯇꯞꯅ ꯁꯦꯛꯏ ꯃꯗꯨꯗꯁꯨ ꯊꯥꯗꯣꯏꯅ ꯃꯈꯨꯠ ꯑꯗꯨꯗ ꯐꯠ ꯌꯦꯡꯗꯨꯅ ꯑꯌꯣ ꯀꯩꯅꯣꯕꯣ ꯈꯨꯖꯤꯟꯅ ꯁꯤꯛꯂꯛꯏꯗꯨꯕꯣ ꯍꯟꯗꯛꯇꯤ ꯃꯥꯏꯕ ꯑꯗꯨꯁꯨ ꯅꯣꯛꯂꯛꯏ ꯂꯣꯌꯨꯝꯕꯁꯨ ꯅꯣꯛꯇꯨꯅ ꯑꯕꯣ ꯊꯥꯗꯣꯏ ꯑꯩꯈꯣꯏ ꯊꯣꯛꯈ꯭ꯔꯒꯦ ꯋꯥꯐꯝ ꯑꯁꯤꯕꯨ ꯍꯥꯏꯗꯨꯅ ꯑꯅꯤꯗꯨ ꯊꯣꯔꯛꯂꯦ ꯑꯗꯨꯒ ꯊꯣꯡꯖꯤꯜ ꯑꯗꯨ ꯍꯦꯛ ꯀꯥꯟꯊꯣꯛꯄꯒ ꯂꯣꯌꯨꯝꯕꯅ ꯊꯥꯗꯣꯏꯗ ꯑꯃꯨꯛ ꯍꯟꯅ ꯌꯦꯡꯂꯛꯏ ꯃꯤꯆꯤ ꯑꯃꯁꯨ ꯊꯣꯛ ꯍꯦꯛꯇ ꯈꯠꯆꯤꯜꯂꯛꯏ ꯑꯗꯨꯒ ꯍꯥꯏ ꯆꯠꯂꯨꯈꯤꯒꯦꯀꯣ ꯊꯥꯗꯣꯏ ꯇꯧꯐꯝ ꯈꯪꯗ ꯅꯣꯛꯁꯤꯟꯅꯔꯛꯏ ꯃꯁꯥ ꯑꯗꯨꯁꯨ ꯏꯊꯛ ꯊꯛꯀꯠꯂꯤ ꯑꯁꯤ ꯍꯥꯏꯗꯨꯅ ꯊꯣꯡ ꯑꯗꯨ ꯃꯈꯣꯜ ꯈꯖꯤꯛ ꯊꯣꯛꯅ ꯈꯪꯊꯤꯡ ꯊꯤꯡꯖꯤꯜꯂꯤ ꯃꯊꯪꯒꯤ ꯅꯨꯃꯤꯠꯅꯤ ꯄꯤꯕꯥꯔꯦꯜꯗꯨ ꯂꯣꯌꯨꯝꯕ ꯍꯣꯏꯗ ꯂꯥꯛꯏ ꯂꯣꯌꯨꯝꯕꯗꯤ ꯂꯦꯡꯈꯠꯇ꯭ꯔꯤ ꯋꯥꯠꯂꯤ ꯅꯣꯡꯉꯥꯟꯒꯗꯕ ꯐꯅ ꯋꯥꯠꯂꯤ ꯂꯣꯌꯨꯝꯕꯒꯤ ꯊꯣꯡꯖꯤꯜ ꯑꯗꯨꯗ ꯂꯦꯞꯇꯨꯅ ꯄꯤꯕꯥꯔꯦꯜꯅ ꯏꯇꯥꯎ ꯂꯣꯌꯨꯝꯕ
Mamang thong adu ngarang loyumbagi mapana thengna hanjilakpa aduda kauduna lonselamdre. Pibarel na khajik thengbada adum hangtorakle. Pibarel nokfet tawduna thongga hangaine. Magi kada hekta changsilaga hodorage. Asi haduna Pibarel loyumbagi kada changdagre. Pibarel na isisina tumlamliba adu ma haudokpa ngamdraduna khuya aduda chuba metuna famkhre. Mikup kharagi matungdani loyumbana mikap thorakpada mahaki khuya aduda kanagumba amana phamduna leirambadu hek urubada khangprek khangladuna uima Pibarel do ngaiak aduda uithage tawramlabani loyumbana khanglaw lawrakpa aduda masu khangladuna karino itaw biba nangdi khuya sida gadawrabiba itaw nang yaroi yahaudo thengmangre sia nateba kaino banana pamise as hanamda hogolose yaroi chingkai rol sajelga amada sana dramali nang herada karino itaw nangso chingkai fido phulakpa matamda tawgadabudubu nongyai ituda taw haibro o aina soiramali he aina laklibase nongyai matamdagi khajik leitharakpaga oiramali aidi mangda nongalambaduda asengbadu sungalaboi ningure lao hogolo ai nangoda hangadaba yam lei loyumbasu hogalai mikup kharagi matungda tawgadaba loisinggadaba loisile madu loiraga loyumbana mataw Pibarelda amuk onsilaktuna hai kari wano ita nangna haido lei haiduba yam lei ita adongai khone ita makhoigi khwai nongjengbam piba kaina hainabadubu ai dongnaga tawbajala aina sum khanbada aisu magumna mingase sega kaina amuktang chalhangisini Pibarelgi wafam asida loyumbadi pukli paiba makhai nokthorakli aduga hai kari beta khwai nongjengban pibabu nangumbaraba as phagina deita magisu taloi haunu chakhanu saphabi aigine yaifabi simanadro hoi manare magi haisingbudusu mananaba amukta kana honakhisiko adunabu ngata hekta laklibasini aduga uiraga leirmiba itawdi hausu haugalamdana farese chananaba tawrase hoi taw wafam asibu hainaduna mataw anidu sintakpagi sangai tamna chatkre somdana thadoi ayuk anganba aduda sumang adubu wai tairi mathaw adubu tawna wakal amakhaksu khalaklame aikhoy abokse aigidama khanbada yamna wajarabani mana uthoktabagi wani aigisu imara ipara amatang leijaramlabadi aboksisu yamna nungaina thamlamgadabani ko aduga aisu mimana na hinglamgadabani wakal asibu khallingai imungdagi mabokna kaurei thadoi isu thadoi hawabok loire lage loisilo abok nane phungada nangi irulu nanaba ising lumlamlabani ko ado abok dikai chatoino ihe kari su chaloine nangbo ingkhol dagi ne mana masing khara heke tawbani thadoi tawriba mathaw adubu loisinduna changkre aduga masama u sengdokluduna korongan babo amuk khurum jakre thadogi mabok kusum ahaldi yamna oire adubu masa khingi I nungsit sengi masadu tik launa adum lei adubu mahak chahi yam silakle masunupi asinaga pangjabaga kusumdi ningdol pomlabani aigi isu thadoi asibu karom thoklagadaban masung mamanabi kayadi kena mauna leinarib adubu aigi isu thadoi mabok hanubi aigi damakta waduna da leirari pangliba mabukna chamliba hayengaina leitraba kanda karamnanu mahakna leihogadaba isu mahaki khanbada ai siba ngamloi dawri mafam asida isu ibendi minau oina lakhibani kana leiti aikhoigi nungsiraba aigi sinfam thadokliba asisu isu magi damaktani adubu ngasidi aihak yamna ahal oire isu bu kayam koina aina yingsinba ngamkhigani wakal asi khanduna kusum pangwada wajai numit asigi numidang wairam aduni kusum adu sumangda masu thadoigi phi sabagi langchak adubu chakpiri
Tanja asida Loyumbaga Pibarelgasu Thadoi hoigi konthong mapada hangat handa chatli. Adubu Thadoi di thorakte. As Itaw Thorare halasiba Ngaktang yengkisiba itaw. Adu oiragana hekta changlurasirane. Loyumbasu Thadoibu urabadi khanduna mataw Pibarelga changminnarakle. Kusumna makokta fi haptuna tung onthoktuna langchak chakliba adubu uraduna Pibarelna hai. Aina haidra thora roina langchak chaisitu. Thabakka yam phariba janidana. Thengkinabani se ai kaugise. Thadoi langchak iro nangbo. Thadoi natabana kusum khumlakte. Tadini. O Thadoi na pangbi. Masidi kana are. Laitung macha sima hekta thomjingi. Itaw na thomba maina manjani. Asi haiduna laitung macha ama kusum da thomjili. Kusum yanglena do thekdoktuna magi chaisu adubu phaine hekta langai. Napa yami macha. Ayo yanglena pale chaisu je. Itaw Loyumba ayo. Pibarel du tusinduna lehore Loyumbadi konthonglumda kanna chenthorakpada Thadoiga hek thengnei. Ta Loyumba gedorage. Loyumba ikhang khangna noglai. Thadoi nangdi kai jaluiba. Ita thoinu haida langthilubane. O horen ising sukpo thoroana haige tawbane. Ai chalage ko. Loyumba su chatki Thadoi su changlakle somanga du yobada urai. Pibarela do lebak do uptuna lai. Kusumna mana su leiri. Thadoi do prap changsinduna. Tapiba kadoriba nangdia. Abo Thadoi se. Kusumna hek thadokpaga Pibarel hau thaduna chenkre. Haujiktada masuda yengduna kusumna hai. Aigi isu Thadoi se. Laisabi pharam deni he. Wafam masida Thadoi ikaina. Aboksidi yam talliko. Asi haiduna imung tamna changki. Numit asigi numidang wairam adu yaurakli. Thadoi ngasidi Loyumbabu uningbagumna phaurakli. Aduna ising sokpa thorakli. Maithong adu sumaka lamjai. Asum lakpana urakle Loyumbana mabu ngairamlibadu. Thadoi ikaiba phawi. Adubu adumag karisu tawdaba sari. Thadoi. Ngasidi ngalaina. Hoi. Ngak phamkise yaba natro. Thadoi khumde. Punadu thamduna git phamthai. Loyumbasu nakanda phamlai aduga hai. Thadoi. Dagi sungen helaroidro. Thadoi khumpham khangde aduna wakhalda khanba masat haidorei. Ta Loyumba aisu jagoi sarani. Pakhumlo duba. Nongthang leimana harababu sumatnaba sakhiba jagoi do aisu saningi. Adudi aina tambiba taredana. Ta Loyumbasu jagoi saba haibro haise. Nongthang leimana harababu sumatnaba sakhiba jagoi do madudagi leiteng thangi thanglon puthokibani hai. Adu chumbra ta Loyumba. Chumbani. Ta Loyumba adugira jagoi saba tambige haise. Thadoi nanga wari sabase ai ngaudo malida. Mari mahung samnadaba ngakta. Thadoi do amuk tumin leiki. Thadoi aidi nangbu ubase yam nungai. Aduga nangna ising punpuduna chatpasisu yam pakjai. Samlangnaga ningongda jum. Malang ipomdana hai humliba. Ado lamhenbi sainona duni aina waruriba. Asuk ningthibi maithongse hekta khumjinki. Mara leitaba sainonda daina binu. Malangbagi mara loigani. Adubu oirabaso aidi sauningi. Ado Thadoi nangi sainon marak asida napagi nachum amatang hapchilabadi amuka hena phajagani. Hapsidana. Ta Loyumba ai chalage. Wafam asi haiduna Thadoi ising soktuna chatkre. Mathangi numit aduda su Loyumba Thadoigi konthong mapa aduda leiri. Asum leibada urei Thadoina ising puna dubu paiduna thorakpado. Mong hadabi khongthang aduga napagi nachom aduga mami tarakliba maithongi minok adu supakjare. Madubu ubada Loyumbadi tarang chatpa makhai yengli. Thadoi konthong chai adubu satli. Aduga nongkhalakpada manasu Loyumbabu urei. Thadoi do ikaina nokfet tawi aduga chatki. Loyumbasu nokmi
ꯃꯇꯨꯡꯗ ꯏꯅꯔꯤ ꯑꯗꯨꯒ ꯍꯥꯏ, ꯉꯁꯤꯗꯤ ꯊꯥꯗꯣꯏꯁꯦ ꯅꯥꯆꯣꯝꯒ ꯆꯤꯜꯂꯝꯃꯤꯀꯣ? ꯄꯛꯆꯗ꯭ꯔꯕꯣ ꯇꯥꯂꯣꯌꯨꯝꯕ? ꯄꯛꯆꯗꯕ ꯅꯠꯇꯦꯗ, ꯅꯥꯆꯣꯝꯒꯤ ꯐꯖꯕꯗꯒꯤ ꯊꯥꯗꯣꯏꯒꯤ ꯐꯖꯕꯅ ꯍꯦꯟꯈꯤꯕꯅꯤ. ꯑꯩꯕꯨ ꯑꯃꯨꯛ ꯏꯀꯥꯏꯍꯟꯒꯗꯧꯔꯤ. ꯑꯁꯦꯡꯕꯅꯤ. ꯑꯗꯨ ꯊꯥꯗꯣꯏ, ꯑꯩ ꯋꯥ ꯑꯝꯇ ꯍꯥꯏꯒꯦꯅ. ꯀꯔꯤ ꯋꯥꯅꯣ ꯇꯥꯂꯣꯌꯨꯝꯕ? ꯅꯍꯥꯟ ꯃꯈꯩ ꯑꯩꯅ ꯍꯪꯈꯤꯕ ꯋꯥꯍꯪ ꯄꯨꯝꯕꯒꯤ ꯄꯥꯎꯈꯨꯝ ꯅꯪꯅ ꯁꯨꯡꯄꯤ ꯄꯤꯈꯤꯗꯦ. ꯑꯗꯨꯕꯨ ꯊꯥꯗꯣꯏ, ꯉꯁꯤꯗꯤ ꯑꯩ ꯅꯪꯒꯤ ꯑꯔꯦꯞꯄ ꯄꯥꯎꯈꯨꯝ ꯑꯃ ꯈꯪꯕ ꯄꯥꯝꯃꯤ. ꯀꯔꯤ ꯄꯥꯎꯈꯨꯝꯅꯣ ꯇꯥꯂꯣꯌꯨꯝꯕ? ꯅꯪꯒꯤ ꯅꯥꯄꯗ ꯆꯤꯜꯂꯤꯕ ꯅꯥꯆꯣꯝ ꯑꯁꯤꯅ ꯋꯥꯍꯪ ꯄꯨꯝꯅꯃꯛꯀꯤ ꯄꯥꯎꯈꯨꯝ ꯁꯛꯂꯒꯦ. ꯅꯪ ꯃꯁꯤꯕꯨ ꯄꯤꯕ ꯉꯝꯒꯗ꯭ꯔꯥ? ꯊꯥꯗꯣꯏꯅ ꯃꯥꯒꯤ ꯅꯥꯆꯣꯝ ꯑꯗꯨꯕꯨ ꯂꯧꯊꯣꯛꯇꯨꯅ ꯂꯣꯌꯨꯝꯕꯗ ꯄꯤ. ꯁꯦ, ꯃꯁꯤꯒꯤ ꯅꯥꯆꯣꯝ ꯑꯁꯦ ꯑꯩꯅ ꯌꯥꯝꯅ ꯈꯣꯏꯗꯥꯅ ꯆꯤꯜꯂꯛꯄꯅꯤ. ꯃꯁꯤꯕꯨ ꯆꯦꯛꯁꯤꯟꯅ ꯊꯝꯕꯤꯌꯨꯀꯣ ꯇꯥꯂꯣꯌꯨꯝꯕ. ꯅꯍꯥꯟ ꯃꯈꯩꯗꯤ ꯇꯨꯃꯤꯟꯅ ꯂꯩꯁꯤꯟꯕ ꯑꯩꯒꯤ ꯄꯨꯛꯅꯤꯡꯒꯤ ꯋꯥꯐꯝ ꯄꯨꯝꯕ ꯅꯥꯆꯣꯝ ꯑꯁꯤꯅꯗꯤ ꯑꯃꯠꯇ ꯆꯤꯊꯗꯅ ꯈꯪꯂꯕꯅꯤ. ꯂꯣꯌꯨꯝꯕꯅ ꯅꯥꯆꯣꯝ ꯑꯗꯨꯕꯨ ꯂꯧꯏ ꯑꯗꯨꯒ ꯍꯥꯏ, ꯑꯩꯒꯤ ꯄꯨꯟꯁꯤꯅ ꯂꯩꯔꯤꯕ ꯃꯈꯩ ꯃꯁꯤꯕꯨꯗꯤ ꯈꯛ ꯃꯥꯡꯍꯜꯂꯔꯣꯏ. ꯅꯥꯆꯣꯝ ꯑꯁꯤꯕꯨ ꯅꯪꯅ ꯄꯤꯔꯕꯅꯤꯅ ꯑꯩꯅꯁꯨ ꯅꯪꯒꯤꯗꯃꯛ ꯄꯨꯛꯅꯤꯡꯅ ꯈꯣꯏꯗꯥꯖꯕ ꯅꯥꯆꯣꯝ ꯑꯃꯕꯨ ꯁꯦꯝꯗꯨꯅ ꯄꯨꯔꯛꯑꯒꯦꯀꯣ ꯊꯥꯗꯣꯏ. ꯑꯁꯨꯝꯅ ꯅꯨꯃꯤꯠ ꯑꯁꯤꯗꯒꯤ ꯍꯧꯗꯨꯅ ꯐꯣꯡꯗꯣꯛꯅꯗꯕ ꯊꯃꯣꯏ ꯑꯅꯤꯒꯤ ꯃꯔꯣꯜ ꯑꯗꯨ ꯈꯪꯅꯈ꯭ꯔꯦ. ꯑꯁꯨꯝꯅ ꯃꯇꯝ ꯈꯔ ꯍꯧꯖꯤꯟꯈ꯭ꯔꯦ. ꯂꯣꯌꯨꯝꯕꯒ ꯊꯥꯗꯣꯏꯒ ꯌꯥꯝꯅ ꯅꯨꯡꯁꯤꯅꯩ. ꯅꯣꯡꯃ ꯊꯥꯗꯣꯏꯅ ꯏꯁꯤꯡ ꯁꯣꯛꯄ ꯊꯣꯔꯛꯄꯗ ꯄꯤꯕꯥꯔꯦꯜꯒ ꯂꯣꯌꯨꯝꯕꯒ ꯂꯩꯔꯝꯃꯤ. ꯃꯗꯨꯕꯨ ꯎꯕꯗ ꯊꯥꯗꯣꯏꯅ ꯍꯥꯏ, ꯇꯥ ꯄꯤꯕꯥꯁꯨ ꯂꯩꯔꯝꯅꯤꯗꯅ. ꯍꯣꯏ ꯏꯆꯟ ꯊꯥꯗꯣꯏ, ꯅꯕꯨꯡꯁꯨ ꯂꯥꯛꯆꯔꯤ. ꯑꯗꯨ ꯊꯥꯗꯣꯏ, ꯅꯈꯣꯏꯒꯤ ꯅꯃꯥꯟꯅꯕꯤ ꯑꯍꯥꯡ ꯑꯁꯪꯒ ꯂꯩꯇ꯭ꯔꯣ? ꯍꯥꯏꯗꯤ ꯅꯕꯨꯡꯒꯤ ꯁꯦꯝꯕ ꯌꯥꯕ. ꯅꯪꯗꯧꯅ ꯐꯖꯗ꯭ꯔꯕꯁꯨ ꯌꯥꯏꯗ ꯃꯁꯛꯄꯨꯗꯤ. ꯑꯗꯣ ꯁꯦꯜꯗꯤ ꯈꯔ ꯄꯥꯏꯕ ꯇꯧꯁꯤ. ꯅꯨꯄꯤ ꯃꯔꯜꯅ ꯑꯝꯇ ꯅꯨꯡꯉꯥꯏꯅ ꯍꯤꯡꯒꯦ. ꯋꯥꯃꯟꯈ꯭ꯔꯦ ꯄꯨꯟꯁꯤꯁꯦ. ꯌꯥꯔꯦꯗ ꯌꯥꯔꯦꯗ, ꯋꯥꯔꯤ ꯉꯥꯛꯇ ꯁꯥꯒꯦ. ꯊꯥꯗꯣꯏꯗꯤ ꯅꯣꯛꯂꯤ. ꯄꯤꯕꯥꯔꯦꯜꯅ ꯑꯃꯨꯛ ꯍꯥꯏꯔꯛꯏ, ꯍꯣ ꯁꯥꯟꯅꯖꯔꯣ ꯁꯥꯟꯅꯖꯔꯣ. ꯐꯪꯗꯕ ꯑꯩꯅ ꯑꯁ꯭ꯋꯥꯏꯗ ꯍꯦꯛ ꯉꯥꯏꯔꯨꯔꯒꯦ. ꯑꯁꯤ ꯍꯥꯏꯗꯨꯅ ꯄꯤꯕꯥꯔꯦꯜ ꯑꯗꯨ ꯈꯔ ꯍꯟꯇꯣꯛꯈꯤ. ꯂꯣꯌꯨꯝꯕꯒ ꯊꯥꯗꯣꯏꯒꯁꯨ ꯋꯥꯔꯤ ꯁꯥꯍꯧꯔꯤ. ꯊꯥꯗꯣꯏ, ꯌꯦꯡꯉꯨꯅꯦ ꯃꯁꯤꯒꯤ ꯅꯥꯆꯣꯝꯁꯦ. ꯑꯩꯅ ꯅꯪꯒꯤꯗꯃꯛ ꯁꯦꯝꯃꯤꯅꯤ. ꯃꯁꯤꯁꯦ ꯅꯪꯒꯤ ꯅꯥꯞꯄꯗ ꯏꯈꯨꯠꯁꯤꯃꯛꯅ ꯆꯤꯜꯂꯒꯦ. ꯃꯁꯤꯕꯨ ꯅꯪꯅ ꯌꯥꯝꯅ ꯆꯦꯛꯁꯤꯟꯅ ꯑꯩꯃꯛꯅꯤ ꯈꯟꯅ ꯊꯝꯃꯨꯀꯣ ꯊꯥꯗꯣꯏ. ꯋꯥꯐꯝ ꯑꯁꯤꯕꯨ ꯍꯥꯏꯗꯨꯅ ꯂꯣꯌꯨꯝꯕꯅ ꯊꯥꯗꯣꯏꯒꯤ ꯅꯥꯞꯄꯗ ꯅꯥꯆꯣꯝ ꯑꯗꯨꯕꯨ ꯆꯤꯟꯕꯤꯔꯤ. ꯊꯥꯗꯣꯏꯁꯨ ꯅꯨꯡꯁꯤꯅ ꯅꯣꯛꯆꯩ. ꯃꯇꯧꯁꯤꯡ ꯑꯗꯨꯕꯨ ꯂꯥꯞꯇꯛꯅ ꯐꯝꯂꯤꯕ ꯄꯤꯕꯥꯔꯦꯜꯗꯤ ꯃꯃꯤꯠ ꯂꯥꯎꯊꯣꯛꯇꯨꯅ ꯌꯦꯡꯂꯤ. ꯍꯥꯏ ꯅꯥꯆꯣꯝꯒ ꯆꯤꯟꯅꯩꯅꯦ. ꯑꯩꯁꯨ ꯅꯨꯄꯤ ꯑꯃꯇꯪꯕꯨ ꯐꯪꯂꯕꯗꯤ ꯈꯪꯒꯅꯤ. ꯅꯥꯆꯣꯝ ꯑꯃ ꯍꯦꯛꯇ ꯆꯤꯟꯒꯦꯕ. ꯑꯁꯤ ꯍꯥꯏꯗꯨꯅ ꯄꯤꯕꯥꯔꯦꯜ ꯈꯣꯟꯖꯦꯜ ꯍꯧꯔꯞꯅ, ꯍꯣꯏ ꯏꯇꯥꯎ, ꯅꯈꯣꯏꯅ ꯇꯧꯔꯤꯕꯗꯣ ꯑꯩ ꯂꯣꯏꯅ ꯎꯏꯀꯣ. ꯊꯥꯗꯣꯏꯗꯨ ꯈꯪꯅꯣꯛ ꯅꯣꯛꯊꯣꯔꯛꯏ ꯑꯗꯨꯒ ꯍꯥꯏ, ꯇꯥꯂꯣꯌꯨꯝꯕ, ꯑꯩꯃꯨꯛ ꯆꯪꯈ꯭ꯔꯒꯦ. ꯁꯨꯝ ꯀꯨꯏꯅ ꯂꯩꯔꯕꯗꯤ ꯑꯩ ꯅꯣꯛꯄꯗ ꯁꯤꯕ ꯇꯥꯔꯦ. ꯍꯣꯏ ꯆꯪꯈ꯭ꯔꯣ. ꯑꯁꯨꯝꯅ ꯅꯨꯃꯤꯠ ꯈꯔꯁꯨ ꯍꯧꯖꯤꯟꯈ꯭ꯔꯕ ꯃꯇꯨꯡꯅꯤ ꯅꯣꯡꯃ ꯂꯩꯕꯥꯛꯀꯤ ꯅꯤꯡꯊꯧꯒꯤ ꯂꯥꯟꯃꯤ ꯈꯔ ꯀꯧꯔꯝꯃꯤ. ꯃꯁꯤꯒꯤꯗꯃꯛꯇ ꯀꯣꯅꯨꯡꯗ ꯆꯥꯡꯌꯦꯡ ꯑꯃꯁꯨ ꯄꯥꯡꯊꯣꯛꯀꯗꯧꯔꯤ. ꯃꯥꯏ ꯄꯥꯛꯂꯕ ꯃꯤꯑꯣꯏ ꯈꯛꯇꯕꯨ ꯅꯤꯡꯊꯧꯅ ꯈꯟꯒꯠꯀꯅꯤ. ꯃꯁꯤꯗ ꯆꯥꯎꯔꯦꯜꯅ ꯂꯣꯌꯨꯝꯕꯕꯨ ꯀꯣꯅꯨꯡꯗ ꯊꯥꯗꯨꯅ ꯆꯥꯡꯌꯦꯡ ꯑꯗꯨ ꯌꯥꯎꯍꯜꯂꯝꯃꯤ. ꯁꯤꯟꯇꯥꯛꯄꯅ ꯆꯥꯟꯕ ꯍꯥꯏꯕ ꯏꯟꯕ ꯂꯣꯌꯨꯝꯕꯅ ꯆꯥꯡꯌꯦꯡ ꯑꯗꯨꯕꯨ ꯃꯥꯏ ꯄꯥꯛꯂꯦ ꯍꯥꯏꯕ ꯄꯥꯎ ꯑꯁꯤꯕꯨ ꯄꯨꯗꯨꯅ ꯃꯍꯥꯛ ꯑꯃꯨꯛ ꯍꯜꯂꯛꯂꯦ. ꯁꯤꯟꯇꯥꯛꯄ ꯆꯥꯎꯔꯦꯜꯗꯤ ꯍꯔꯥꯎꯕꯅ ꯂꯣꯏꯔꯦ. ꯃꯥꯒꯤ ꯃꯤꯡꯆꯠꯄꯨ ꯂꯣꯌꯨꯝꯕꯅ ꯑꯣꯏꯍꯜꯂꯛꯂꯦ. ꯂꯣꯌꯨꯝꯕꯁꯨ ꯄꯦꯟꯖꯩ. ꯊꯥꯗꯣꯏꯗꯁꯨ ꯄꯥꯎ ꯇꯝꯅꯤꯡꯕꯅ ꯃꯍꯥꯛ ꯆꯦꯜꯂꯛꯂꯝꯃꯤ. ꯄꯨꯈ꯭ꯔꯤ ꯃꯄꯥꯜ ꯑꯗꯨꯗ ꯂꯣꯌꯨꯝꯕꯒ ꯊꯥꯗꯣꯏꯒ ꯐꯝꯃꯤ. ꯂꯣꯌꯨꯝꯕꯅ ꯍꯔꯥꯎꯅ, ꯊꯥꯗꯣꯏ, ꯑꯩ ꯂꯥꯟꯃꯤ ꯑꯣꯏꯅ ꯈꯜꯂꯤ. ꯁꯤꯗꯒꯤꯗꯤ ꯁꯦꯜꯒꯁꯨ ꯌꯥꯝꯅ ꯄꯥꯏꯔꯗꯕꯅꯤ. ꯏꯃꯥꯒꯁꯨ ꯅꯨꯡꯉꯥꯏꯅ ꯊꯝꯕ ꯉꯝꯂꯅꯤ. ꯑꯗꯨꯒ ꯅꯪꯁꯨ. ꯑꯗꯣ ꯇꯥꯂꯣꯌꯨꯝꯕ, ꯅꯪꯗꯤ ꯀꯣꯅꯨꯡꯗ ꯑꯗꯨꯝ ꯂꯩꯈ꯭ꯔꯅꯤꯀꯣ? ꯆꯍꯤ 1.5 ꯀꯣꯅꯨꯡꯗ ꯂꯩꯒꯅꯤ. ꯂꯥꯟꯒꯤ ꯀꯥꯡꯂꯣꯟ ꯇꯝꯕ ꯑꯣꯏꯅ. ꯑꯗꯨꯗꯒꯤꯗꯤ ꯌꯨꯝꯗ ꯂꯩꯒꯗꯕꯅꯤ. ꯂꯥꯟ ꯊꯣꯛꯂꯕ ꯃꯇꯝꯗ ꯑꯃꯨꯛ ꯀꯣꯅꯨꯡꯗ ꯂꯩꯒꯗꯕ. ꯑꯗꯣ ꯆꯍꯤ 1.5ꯗꯤ ꯎꯅꯔꯔꯣꯏꯀꯣ? ꯑꯁ ꯊꯥꯗꯣꯏ, ꯅꯪꯅ ꯑꯗꯨꯝꯅ ꯇꯧꯔꯕꯗꯤ ꯑꯩ ꯆꯠꯅꯤꯡꯉꯛꯇ꯭ꯔꯦ. ꯇꯥꯂꯣꯌꯨꯝꯕ, ꯑꯩ ꯀꯩꯁꯨ ꯇꯧꯗ꯭ꯔꯤꯁꯦ. ꯆꯍꯤ 1.5 ꯑꯗꯨꯅ ꯇꯨꯡꯒꯤ ꯑꯐꯕ ꯑꯣꯏꯗꯣꯏꯅꯤ. ꯑꯩ ꯅꯪ ꯍꯜꯂꯛꯄ ꯉꯥꯏꯔꯝꯒꯦ. ꯑꯗꯣ ꯑꯩꯕꯨ ꯀꯥꯎꯊꯣꯛꯈꯤꯅꯨꯀꯣ. ꯏꯁ, ꯑꯩꯅꯕꯨ ꯅꯪꯕꯨ ꯀꯔꯤꯒꯤ ꯀꯥꯎꯒꯗꯧꯔꯤꯕ? ꯀꯅꯥꯅ ꯈꯪꯅꯤ, ꯀꯣꯅꯨꯡꯒꯤ ꯁꯛꯍꯦꯟꯕꯤꯁꯤꯡꯗ ꯉꯥꯎꯈ꯭ꯔꯕꯗꯤ? ꯑꯩꯒꯤ ꯊꯃꯣꯏꯗꯤ ꯑꯃꯈꯛꯇꯅꯤ. ꯃꯁꯤꯅ ꯅꯪꯅ ꯂꯧꯍꯧꯔꯒ ꯀꯅꯥꯗ ꯀꯔꯤ ꯄꯤꯔꯨꯆꯣ ꯍꯥꯏꯕꯅꯣ?
ꯂꯣꯌꯨꯝꯕꯒꯤ ꯄꯥꯎꯈꯨꯝ ꯑꯗꯨ ꯊꯥꯗꯣꯏꯒꯤ ꯑꯄꯦꯟꯕ ꯐꯥꯎꯖꯗꯨꯅ ꯅꯨꯡꯁꯤꯅ ꯅꯣꯛꯆꯩ꯫ ꯃꯊꯪꯒꯤ ꯅꯨꯃꯤꯠꯇꯗꯤ ꯂꯣꯌꯨꯝꯕꯗꯨ ꯀꯣꯅꯨꯡꯗ ꯆꯠꯈ꯭ꯔꯦ꯫ ꯊꯥꯗꯣꯏꯁꯨ ꯃꯄꯥꯜ ꯀꯌꯥ ꯊꯣꯛꯈꯤꯗ꯭ꯔꯦ꯫ ꯅꯣꯡꯃ ꯊꯥꯗꯣꯏꯅ ꯂꯧꯕꯨꯛꯇ ꯄꯦꯔꯨꯛ ꯍꯦꯛꯂꯤꯉꯩ ꯑꯉꯥꯡ ꯅꯨꯄꯤ ꯃꯆꯥ ꯑꯃꯅ ꯆꯦꯜꯂꯛꯇꯨꯅ "ꯆꯦ ꯊꯥꯗꯣꯏ, ꯍꯣ ꯆꯦ ꯊꯥꯗꯣꯏ!" "ꯀꯩꯗꯧꯔꯤ ꯁꯅꯥꯇꯣꯝꯕꯤ?" "ꯍꯣꯅꯦ, ꯅꯣꯏꯗ ꯅꯨꯄꯤ ꯑꯃꯒ ꯅꯨꯄꯥ ꯑꯃꯒ ꯂꯥꯛꯍꯧꯏ꯫ ꯑꯕꯣꯛꯅꯅꯦ ꯅꯪ ꯀꯧꯔꯨꯆꯣꯅ ꯂꯥꯛꯏꯅꯤ." ꯊꯥꯗꯣꯏꯁꯨ ꯄꯦꯔꯨꯛ ꯌꯥꯎꯕ ꯌꯦꯟꯗꯥꯏ ꯑꯗꯨꯕꯨ ꯄꯥꯏꯗꯨꯅ ꯃꯌꯨꯝ ꯇꯝꯅ ꯂꯥꯛꯂꯤ꯫ ꯊꯥꯗꯣꯏꯕꯨ ꯎꯕꯗ ꯂꯩꯔꯝꯂꯤꯕ ꯅꯨꯄꯤ ꯑꯅꯤꯗꯨꯗꯤ ꯀꯞꯂꯛꯂꯤ꯫ ꯊꯥꯗꯣꯏ ꯏꯉꯛꯉꯛꯏ꯫ ꯃꯕꯣꯛ ꯀꯨꯁꯨꯝꯅ ꯊꯥꯗꯣꯏꯗ ꯑꯁꯨꯝꯅ ꯍꯥꯏ, "ꯏꯁꯨ ꯊꯥꯗꯣꯏ." ꯊꯥꯗꯣꯏ ꯃꯕꯣꯛꯀꯤ ꯅꯥꯛꯇ ꯇꯞꯅ ꯐꯝꯊꯔꯛꯇꯨꯅ, "ꯑꯕꯣꯛ, ꯀꯩꯅꯣ ꯅꯈꯣꯏꯒꯤ ꯃꯑꯣꯡꯁꯤꯕꯣ? ꯂꯥꯛꯂꯤꯕ ꯏꯅꯦ ꯍꯣꯏꯁꯤꯅ ꯀꯅꯥꯅꯣ? ꯀꯔꯤꯒꯤꯅꯣ? ꯃꯈꯣꯏꯕꯨ ꯎꯔꯒ ꯑꯩꯒꯤ ꯄꯨꯛꯅꯤꯡ ꯑꯁꯤꯅ ꯑꯁꯨꯛ ꯌꯥꯝꯅ ꯂꯥꯡꯇꯛꯅꯔꯤꯕ ꯀꯔꯤꯒꯤꯅꯣ?" ꯊꯕꯥꯅ ꯀꯞꯂꯗꯨꯅ, "ꯏꯃꯥꯒꯤ ꯊꯥꯗꯣꯏ." ꯄꯤꯁꯛ ꯄꯤꯛꯂꯤꯉꯩꯗꯒꯤ ꯃꯃꯥ ꯍꯥꯏꯕ ꯃꯃꯥꯒꯤ ꯃꯤꯅꯨꯡꯁꯤ ꯐꯪꯂꯛꯇ꯭ꯔꯕ ꯊꯥꯗꯣꯏ ꯑꯗꯨ ꯃꯄꯤ ꯁꯤꯟꯊꯔꯛꯏ꯫ ꯑꯗꯨꯒ ꯃꯕꯣꯛꯇ ꯈꯣꯏꯔꯥꯡꯕ ಮಿꯠꯌꯦꯡ ꯑꯃ ꯐꯠ ꯌꯦꯡꯂꯛꯏ꯫ ꯑꯗꯨꯕꯨ ꯃꯕꯣꯛ ꯀꯨꯁꯨꯝꯗꯤ ꯍꯥꯟꯅꯅ ꯊꯥꯗꯣꯏꯗ ꯌꯦꯡꯗꯨꯅ ꯀꯞꯂꯝꯂꯤꯕ ꯑꯗꯨ ꯎꯔꯦ꯫ ꯊꯥꯗꯣꯏ ꯃꯕꯣꯛꯀꯤ ꯃꯄꯤ ꯑꯗꯨꯕꯨ ꯇꯩꯊꯣꯛꯇꯨꯅ, "ꯑꯕꯣꯛ, ꯀꯩꯒꯤ ꯀꯞꯂꯤꯕꯅꯣ? ꯀꯔꯤꯅꯣ? ꯀꯔꯤꯅꯣ ꯉꯁꯤ ꯑꯩꯒꯤ ꯃꯤꯠꯃꯥꯡꯗ ꯎꯔꯤꯕ ꯃꯇꯧꯁꯤꯡ ꯑꯁꯤꯕꯣ? ꯑꯩꯕꯨ ꯋꯥꯈꯜ ꯑꯃꯗ ꯇꯥꯍꯟꯕꯤꯌꯣ ꯑꯕꯣꯛ, ꯍꯥꯏꯕꯤꯌꯣ ꯑꯕꯣꯛ, ꯃꯈꯣꯏꯁꯤꯡ ꯑꯁꯤꯕꯨ ꯀꯅꯥ ꯀꯅꯥꯅꯣ?" ꯑꯁꯤ ꯍꯥꯏꯗꯨꯅ ꯊꯥꯗꯣꯏ ꯀꯞꯄꯦ꯫ ꯀꯨꯁꯨꯝꯅ ꯃꯁꯨꯕꯨ ꯌꯦꯡꯗꯨꯅ, "ꯑꯕꯣꯛꯀꯤ ꯊꯣꯏꯕꯤ, ꯏꯁꯨ ꯊꯥꯗꯣꯏ, ꯏꯁꯨꯅ ꯑꯉꯥꯡ ꯄꯤꯁꯛ ꯑꯣꯏꯔꯤꯉꯩꯗꯒꯤ ꯀꯔꯝꯕ ꯃꯇꯝꯗ ꯏꯁꯨꯕꯨ ꯂꯧꯕ ꯂꯥꯛꯀꯗꯒꯦ ꯍꯥꯏꯅ ꯇꯣꯏꯅ ꯍꯪꯕ ꯅꯪꯒꯤ ꯏꯃꯥ ꯄꯥꯕꯅ ꯉꯁꯤꯗꯤ ꯅꯪꯕꯨ ꯂꯧꯕ ꯂꯥꯛꯂꯤꯅꯦꯍꯦ." ꯋꯥꯐꯝ ꯑꯁꯤꯕꯨ ꯇꯥꯕꯗ ꯊꯥꯗꯣꯏ ꯃꯃꯤꯠ ꯑꯅꯤꯗꯨ ꯂꯥꯎꯊꯣꯔꯛꯏ꯫ ꯑꯗꯨꯒ ꯃꯕꯣꯛꯀꯤ ꯃꯈꯨꯠꯄꯨ ꯆꯦꯠꯅ ꯄꯥꯏꯁꯤꯟꯖꯗꯨꯅ ꯍꯤꯛ ꯍꯤꯛ ꯀꯞꯊꯣꯔꯛꯏ꯫ "ꯀꯩꯅꯣ ꯕꯣꯛꯅ ꯍꯥꯏꯗꯨꯕꯣ? ꯍꯥ? ꯀꯩꯅꯣꯕ? ꯂꯥꯛꯂꯤꯕ ꯃꯈꯣꯏꯕꯨ ꯑꯩꯅ ꯀꯅꯥꯅꯣ ꯍꯥꯏꯕ ꯃꯁꯛ ꯈꯪꯗꯦ. ꯃꯈꯣꯏꯅ ꯑꯩꯕꯨ ꯂꯧꯕ ꯂꯥꯛꯄ ꯅꯠꯇꯦ. ꯃꯈꯣꯏꯒ ꯑꯩꯒ ꯀꯩꯁꯨ ꯊꯣꯛꯅꯗꯦ. ꯑꯕꯣꯛꯅ ꯑꯩꯒꯤꯗꯤ ꯄꯨꯝꯅꯃꯛꯅꯦ." "ꯏꯃꯥꯒꯤ ꯊꯥꯗꯣꯏ, ꯅꯪꯅ ꯏꯃꯥꯕꯨ ꯋꯥꯔꯧꯔꯝꯒꯅꯤ ꯍꯥꯏꯕ ꯏꯃꯥꯁꯨ ꯈꯪꯏ. ꯑꯗꯨꯕꯨ ꯏꯆꯥꯒꯤ ꯁꯛꯇꯝꯕꯨ ꯎꯅꯤꯡꯕꯅ ꯉꯥꯎꯔꯕ ꯊꯃꯣꯏ ꯑꯁꯤꯅ ꯏꯆꯥꯕꯨ ꯊꯤꯕ ꯂꯥꯛꯂꯤꯕꯅꯦ. ꯑꯩ ꯈꯪꯗꯦ, ꯑꯩ ꯀꯩꯝꯇ ꯈꯪꯗꯦ. ꯀꯅꯥꯝꯇꯗ ꯋꯥꯔꯧꯕꯁꯨ ꯂꯩꯇꯦ. ꯑꯁꯨꯛ ꯀꯨꯏꯕ ꯃꯇꯝꯅ ꯀꯅꯥꯅꯁꯨ ꯍꯟꯅ ꯌꯦꯡꯂꯛꯇ꯭ꯔꯒ ꯑꯩꯒꯤ ꯑꯕꯣꯛꯅ ꯁꯣꯟꯖꯤꯜꯂꯛꯂꯕ ꯃꯤꯀꯨꯞ ꯑꯁꯤꯗ ꯏꯁꯨ ꯏꯕꯦꯟꯕꯨ ꯀꯥꯏꯅꯅꯕ ꯁꯤꯟꯕꯤꯕ ꯂꯥꯛꯂꯤꯕ ꯅꯠꯇ꯭ꯔꯣ? ꯇꯥꯏꯕꯪꯄꯥꯜ ꯑꯁꯤꯗ ꯑꯩꯒꯤꯅꯦ ꯍꯥꯏꯕ ꯀꯅꯥꯁꯨ ꯂꯩꯇꯦ. ꯑꯕꯣꯛ ꯈꯛꯇꯅꯦ. ꯃꯥꯅ ꯑꯩꯒꯤ ꯄꯨꯝꯅꯃꯛꯅꯦ." "ꯑꯕꯣꯛꯀꯤ ꯊꯥꯗꯣꯏ, ꯑꯗꯨꯝꯅ ꯍꯥꯏꯍꯩꯗꯦꯅꯦ ꯅꯪꯕꯣ. ꯌꯦꯡꯉꯣꯏ, ꯃꯔꯥꯏꯕꯛ ꯊꯤꯔꯕꯤ ꯅꯪꯒꯤ ꯏꯃꯥꯁꯦ ꯅꯪꯕꯨ ꯅꯨꯡꯁꯤꯗ꯭ꯔꯕꯔꯣ? ꯅꯪꯕꯨ ꯅꯍꯥꯟꯋꯥꯏ ꯅꯃꯥꯕꯨ ꯌꯥꯝꯅ ꯅꯨꯡꯁꯤ, ꯀꯔꯝꯕ ꯃꯇꯝꯗ ꯂꯥꯛꯀꯗꯒꯦ ꯍꯥꯏꯗꯨꯅ ꯅꯤꯡꯉꯥꯏ ꯇꯧꯈꯤꯕꯗꯥꯏꯅꯦ. ꯉꯁꯤꯗꯤ ꯅꯪꯒꯤ ꯏꯃꯥ ꯂꯥꯛꯂꯤ. ꯏꯃꯥ ꯄꯥꯕꯒꯤ ꯃꯅꯥꯛꯇ ꯑꯃꯨꯛ ꯏꯁꯨꯅ ꯅꯅꯤꯡ ꯇꯝꯅ ꯅꯨꯡꯉꯥꯏꯅ ꯂꯩꯔꯣꯀꯣ ꯊꯣꯏꯕꯤ, ꯑꯕꯣꯛꯀꯤ ꯊꯥꯗꯣꯏ." ꯋꯥꯐꯝ ꯑꯁꯤꯗ ꯊꯥꯗꯣꯏꯒꯤ ꯊꯃꯣꯏ ꯑꯗꯨꯕꯨ ꯃꯆꯦꯠ ꯇꯥꯅ ꯀꯥꯏꯍꯟꯈ꯭ꯔꯦ꯫ ꯊꯥꯗꯣꯏ ꯃꯃꯤꯠ ꯑꯅꯤꯗꯨ ꯆꯦꯠꯅ ꯎꯏꯁꯤꯟꯗꯨꯅ ꯇꯥꯏꯅꯐꯝ ꯈꯪꯗ ꯀꯞꯆꯩ꯫ ꯀꯞꯅ ꯀꯞꯅ ꯑꯁꯨꯝꯅ ꯍꯥꯏ, "ꯑꯕꯣꯛ, ꯑꯩ ꯑꯕꯣꯛꯄꯨ ꯊꯥꯗꯣꯛꯇꯨꯅ ꯆꯠꯄ ꯉꯝꯃꯣꯏꯌꯦ. ꯄꯤꯁꯛ ꯄꯤꯛꯂꯤꯉꯩ ꯑꯐ ꯐꯠꯇ ꯈꯪꯗ꯭ꯔꯤꯉꯩ ꯃꯇꯝꯗꯅ ꯑꯕꯣꯛꯅ ꯑꯩꯕꯨ ꯋꯥꯅ ꯌꯣꯛꯄꯤꯔꯛꯂꯒ ꯍꯧꯖꯤꯛ ꯑꯕꯣꯛꯅ ꯁꯣꯜꯂꯛꯂꯕ ꯃꯇꯝ ꯑꯁꯤꯗꯅ ꯑꯩꯅ ꯑꯕꯣꯛꯄꯨ ꯊꯥꯗꯣꯛꯇꯨꯅ ꯆꯠꯈ꯭ꯔꯣ ꯍꯥꯏꯁꯤꯕꯨ ꯀꯩꯅꯣ? ꯑꯩ ꯉꯝꯃꯣꯏꯌꯦ ꯑꯕꯣꯛ. ꯑꯩ ꯑꯇꯣꯞꯄ ꯀꯅꯥꯒꯤ ꯃꯤꯅꯨꯡꯁꯤꯁꯨ ꯄꯥꯝꯗꯤꯌꯦ. ꯑꯕꯣꯛꯅ ꯑꯩꯒꯤ ꯅꯥꯛꯇ ꯂꯩꯔꯤꯕ ꯃꯈꯩ ꯃꯥꯂꯦꯝ ꯄꯨꯝꯕꯅ ꯏꯟꯊꯣꯛꯂꯕꯁꯨ ꯑꯩ ꯅꯨꯡꯉꯥꯏꯇꯕ ꯂꯩꯔꯣꯏꯌꯦ ꯑꯕꯣꯛ. ꯑꯗꯨꯕꯨ ꯑꯕꯣꯛꯀ ꯀꯥꯏꯅꯕꯗꯤ ꯑꯩ ꯉꯝꯃꯣꯏꯌꯦ. ꯑꯩꯕꯨ ꯆꯠꯈ꯭ꯔꯣ ꯍꯥꯏꯕꯤꯒꯅꯣ ꯑꯕꯣꯛ. ꯑꯩ ꯆꯠꯈ꯭ꯔꯣ ꯍꯥꯏꯕꯤꯒꯅꯣ." "ꯃꯗꯨ ꯌꯥꯗꯦꯅꯦ ꯏꯁꯨ ꯊꯥꯗꯣꯏ, ꯑꯕꯣꯛꯀꯤ ꯊꯣꯏꯕꯤ. ꯑꯕꯣꯛꯀꯤꯗꯃꯛ ꯅꯪ ꯀꯔꯤꯁꯨ ꯈꯜꯂꯨꯒꯅꯨ. ꯏꯁꯨꯅ ꯅꯨꯡꯉꯥꯏꯅ ꯂꯩꯕꯗꯣ ꯑꯕꯣꯛꯅ ꯄꯥꯝꯃꯤꯅꯦꯍꯦ." ꯃꯕꯣꯛꯀꯤ ꯋꯥꯐꯝ ꯑꯁꯤꯗ ꯊꯥꯗꯣꯏꯅ ꯃꯕꯣꯛꯄꯨ ꯌꯦꯡꯗꯨꯅ, "ꯑꯕꯣꯛ, ꯑꯩ ꯅꯤꯡꯁꯤꯡꯂꯛꯏ. ꯑꯩꯅ ꯑꯉꯥꯡ ꯄꯤꯁꯛ ꯑꯣꯏꯔꯤꯉꯩꯒꯤ ꯃꯇꯝꯗ ꯑꯩꯅ ꯅꯤꯡꯉꯥꯏ ꯇꯧꯗꯨꯅ ꯏꯃꯥ ꯍꯥꯏꯅ ꯀꯧꯔꯛꯂꯒ ꯀꯞꯄꯗ ꯑꯕꯣꯛꯅ ꯑꯩꯕꯨ ꯀꯣꯟꯗꯨꯅ ꯏꯁꯨꯒꯤ ꯑꯕꯣꯛꯂꯦ ꯍꯥꯏꯅ ꯊꯦꯝꯈꯤꯕꯗꯣ. ꯃꯤꯀꯨꯞ ꯑꯗꯨꯗ ꯑꯩꯒꯤ ꯅꯤꯡꯉꯥꯏ ꯀꯅꯥꯅꯁꯨ ꯊꯦꯝꯕꯤꯈꯤꯗꯤꯌꯦ. ꯑꯩꯒꯤ ꯂꯥꯏꯔꯕꯤ ꯑꯕꯣꯛ ꯈꯛꯇꯅ ꯑꯩꯕꯨ ꯊꯦꯝꯖꯤꯟꯕꯤꯈꯤꯕꯅꯦ. ꯍꯧꯖꯤꯛꯇꯤ ꯑꯩꯅ ꯑꯕꯣꯛꯄꯨ ꯑꯃꯨꯛ ꯅꯨꯡꯉꯥꯏꯅ ꯊꯝꯒꯗꯕꯅꯦ. ꯑꯕꯣꯛꯄꯨꯅꯦ ꯑꯩꯅ ꯄꯨꯟꯁꯤ ꯆꯨꯞꯄ ꯅꯨꯡꯉꯥꯏꯅ ꯊꯝꯒꯅꯤꯌꯦ. ꯑꯕꯣꯛꯀ ꯑꯩ ꯄꯨꯟꯁꯤ ꯆꯨꯞꯄꯒꯤ ꯂꯩꯒꯅꯤꯌꯦ.
Imagi thadoi. Ichane imabu adu yongna warurabasu. Imagi thamoi asinadi. Ichadagi henba kanasu leitiye. Icha nangbu phangnanab. Ichabu ujage aina thibata. Mafam khudingsu thonglure. Adubu nungsiba ichagi maithongdi. Imana ujaba phangkidi. Ichana imabu mapuk asimagi ithoke airabasu. Ima yaraki. Adubu imagi thadoi. Nungsiba ichagi chinbaladuna. Ima haina amuktadi kawo. Amuktadi kawo thadoi. Thabagi thamoi sakna kapchaba matau adubusu thadoi yengba ngamjade. Taibang wakal hek tarakpa matamdagi amuktang ujage haina mapu mangonda nizariba apokpi mamagi saktam uba phangjari. Mabu hek pokchabi mamana asumna thamoi sokna kappa asida kana amada ima kauba phanglakhijribi thadoi mamabu yengduna kaurai. Ima ai imabu yam nungsi. Asukuiba matamse aidi imabu ngaibada yamna waye. Thaba machabu konsinduna Imagi thadoi pele. Ima pele. Ngasidi ima pele. Ai sirabasu yare. Mapuk asida taba phanglaroidra haiduna wajaruraba. Ima haiba minga wasibu. Ngasidi ichana tahanbire. Asukkuin. Ichabu thijarakpagi awabada. Mikup asida ichana kokhanbire. Ima yamna pele. Ima pele imagi thadoi. Ima pele. Thadoi mamagi matha aduda masu kappe. Masugi matauda kusumsu thamoi penjana kapli. Thadoi mamagi matha dagi amuk phat thoraktuna. Nachai bodu nushiraga. Karigi na hanbakai. Inthokdu na thamlibano. Ai warawi. Aina na khoiba yamna warawi. Matang asida kusumna. Thadoi pumnamak abok na lanba ngakthani. Abo kaino bong na haidubo. Yengoi nangna nangi imabu warauribado tawganu mahaki mara leite. Abok nata nakhoi pumnamak pulap na hanban. Nakhoi aibudi warauganu ko. Ine karige dumna haibiribano. Ine na karigi langani. Ine lairambana ngasi ima icha unaba phangjabani. Thaba mabung mayamgi marakta mathanda yaujabi machalni. Aduna mayamna kejai. Mathot karakpagi haunabi tamba pakhang kanaga nungsi mari su thamjai. Adubu nupa adu lairaba machani haina mabungsingna athingba thammi. Adubu thamoi anigi mari na chetmanbana thaba nupa adu da chele. Makoi ani fana kuina lotuna laire adubu kuide. Mabung mayam changduna thiba yaba thirakpadagi makoi bu phanglammi. Thababu mabungsing aduna phaduna amuk purakli. Nupa adubuna tamthina phuduna hundoklammi. Adubu matamasida thabadi khoiji khada Nawa thawai amabu mitam kiba numit humni suri. Thaba mapal thokpa yaroi haiduna imungdo phajinduna thammi. Adubu mabu yengsinbiriba mane kusumnadi thababu adumak themjinbi. Inegi thaba nangbu kaplaganu kaidobage. Ibungodo kaisu tawramluni nangbo. Thabagi fibam adu asum lusilai. Mabungsingnasu khangdagli. Aduna poglakadawriba angang adubu hek pokpaga hatkani haiduna ngaiduna laikre. Thabadi yamna mi paijare. Asumna matam kharagi matungda thabagi pipuk nungdagi mitam liba nawa thawai adubusu taibangda phaurare. Mabungsingna angang adubu hatlagani haiba wafam asi sengli. Mane kusumna angang adubu puthorakpa ngaiduna laikre. Thaba machabu yengduna kapjai. Imagi thadoi. Imana nangbu kayam kuina ujaba phangani haiba tamba ngamjai. Imane ichabu na kon mangamgani haibasu thajadri. Adubu aisu mamane. Ichagidamak ai hingani e. Khudingmak aina thingnagani e. Matang asida kusum thabagi macha adubu lauthora o haiduna thajilai. Angang adubu ubada kusum mapitana kablakle. Adubu mirak narak yengduna pikliba thadoibu huranduna mafam khangdana mangkre. Thabadi machabu thibada awaba oire. Mahak yamna su kapjai. Matam khara lairagadi machalgi matau yengba ngamdaduna thabagi mabungsing adusu wakhal tarakli. Soktuna lairuraba thabagi nupa adubusu amukhanna thorakli asumna thabagi mabungsing naso machalbu luhongbirami. Adubu thaba machagi wakhalda laiman oiduna ngasi phauba machabu thiba mafam khuding chatpani.
ꯏꯊꯥ ꯊꯥꯖꯗꯅ ꯀꯨꯁꯨꯝꯒ ꯊꯦꯡꯅꯕꯗꯒꯤ ꯌꯨꯝ ꯑꯁꯤꯗ ꯂꯩꯔꯝꯂꯤꯕꯅꯤ꯫ ꯋꯥꯔꯤ ꯑꯁꯤꯕꯨ ꯇꯥꯕꯗ ꯊꯥꯗꯣꯏꯅ ꯃꯃꯥꯒꯤ ꯃꯈꯨꯠꯄꯨ ꯆꯦꯠꯅ ꯄꯥꯏꯗꯨꯅ ꯑꯩ ꯂꯥꯜꯂꯦ ꯏꯃꯥ, ꯑꯩ ꯂꯥꯜꯂꯦ꯫ ꯑꯄꯪꯕꯤ ꯅꯆꯥ ꯑꯩꯅ ꯏꯃꯥꯕꯨ ꯋꯥꯔꯧꯔꯨꯔꯦ꯫ ꯑꯩ ꯏꯃꯥꯕꯨ ꯌꯥꯝꯅ ꯅꯨꯡꯁꯤꯌꯦ ꯏꯃꯥ, ꯏꯃꯥꯒꯤ ꯊꯥꯗꯣꯏ꯫ ꯃꯃꯥ ꯃꯆꯥꯒꯤ ꯃꯇꯧ ꯑꯗꯨꯗ ꯀꯨꯁꯨꯝ ꯄꯤꯔꯥꯡꯂꯛꯇ ꯊꯃꯣꯏ ꯄꯦꯟꯕꯒꯤ ꯃꯤꯅꯣꯛ ꯑꯃ ꯅꯣꯛꯆꯩ꯫ ꯊꯥꯗꯣꯏꯅ ꯃꯃꯥꯗ ꯌꯦꯡꯂꯤꯕ ꯃꯤꯠꯌꯦꯡ ꯑꯗꯨꯕꯨ ꯅꯥꯊꯩꯗꯨꯅ ꯁꯣꯜꯂꯕꯤ ꯃꯥꯒꯤ ꯃꯕꯣꯛꯄꯨ ꯑꯃꯨꯛ ꯌꯦꯡꯂꯛꯏ꯫ ꯀꯨꯁꯨꯝ ꯃꯁꯨꯒꯤ ꯃꯃꯥꯡꯗ ꯀꯞꯇꯕ ꯁꯥꯗꯨꯅ ꯅꯣꯛꯂꯛꯏ꯫ ꯃꯗꯨꯕꯨ ꯎꯕꯗ ꯊꯥꯗꯣꯏꯅ ꯃꯕꯣꯛꯄꯨ ꯆꯦꯠꯅ ꯀꯣꯟꯁꯤꯟꯗꯨꯅ ꯂꯩꯈ꯭ꯔꯦ꯫ ꯏꯁꯨ ꯊꯥꯗꯣꯏ, ꯀꯔꯤꯒꯤ ꯀꯞꯂꯤꯕꯅꯣ? ꯉꯁꯤꯗꯤ ꯏꯁꯨꯒꯤ ꯅꯨꯡꯉꯥꯏꯕ ꯅꯨꯃꯤꯠꯅꯤꯅꯦꯍꯦ꯫ ꯑꯩꯒꯤ ꯅꯨꯡꯉꯥꯏꯕ ꯅꯨꯃꯤꯠ ꯑꯁꯤꯗ ꯑꯕꯣꯛ, ꯅꯪꯒꯤꯗꯤ ꯀꯔꯝꯕ ꯅꯨꯃꯤꯠ ꯑꯣꯏꯒꯗꯧꯔꯤꯕꯅꯣ? ꯃꯁꯨꯒꯤ ꯋꯥꯐꯝ ꯑꯁꯤꯗ ꯀꯨꯁꯨꯝ ꯀꯞꯀꯅꯨ ꯍꯥꯏꯕ ꯌꯥꯔꯛꯇ꯭ꯔꯗꯨꯅ ꯍꯩ ꯑꯉꯥꯎꯕꯤ, ꯑꯕꯣꯛꯀꯤꯕꯨ ꯀꯔꯤꯒꯤ ꯋꯥꯔꯤꯕꯅꯣ? ꯑꯩꯅ ꯑꯩꯒꯤ ꯃꯔꯥꯏꯕꯛ ꯊꯤꯔꯕ ꯏꯃꯥꯕꯨ ꯅꯨꯡꯁꯤꯗꯦ ꯍꯥꯏꯕꯗꯤ ꯅꯠꯇꯦ꯫ ꯑꯗꯨꯕꯨ ꯏꯃꯥ, ꯃꯄꯣꯛ ꯑꯁꯤꯃꯒꯤꯗꯤ ꯅꯆꯥꯕꯨ ꯉꯥꯛꯄꯤꯌꯨ꯫ ꯑꯩꯕꯨ ꯑꯕꯣꯛꯀ ꯀꯥꯏꯅꯍꯟꯕꯤꯒꯅꯨ꯫ ꯑꯩ ꯑꯕꯣꯛꯄꯨ ꯊꯥꯗꯣꯛꯄ ꯉꯝꯃꯣꯏꯌꯦ꯫ ꯊꯥꯗꯣꯏꯒꯤ ꯋꯥꯐꯝ ꯑꯁꯤꯗ ꯊꯕꯥꯗꯤ ꯀꯔꯤꯁꯨ ꯈꯨꯝꯗꯅ ꯀꯞꯂꯤ꯫ ꯀꯨꯁꯨꯝꯅ ꯑꯣꯏꯅ ꯑꯁꯨꯝꯅ ꯍꯥꯏ, ꯀꯔꯤꯒꯤꯅꯣ ꯏꯁꯨ ꯊꯣꯏꯕꯤ? ꯃꯔꯥꯏꯕꯛ ꯊꯤꯔꯕꯤ ꯅꯪꯒꯤ ꯏꯃꯥ ꯑꯁꯤ ꯅꯪꯕꯨ ꯊꯤꯕꯗ ꯋꯥꯔꯕꯅꯤꯅꯦꯍꯦ꯫ ꯅꯪꯅ ꯃꯥꯕꯨ ꯅꯨꯡꯉꯥꯏꯅ ꯊꯝꯕꯤꯌꯨꯀꯣ ꯊꯥꯗꯣꯏ꯫ ꯑꯩ ꯉꯝꯃꯣꯏ, ꯑꯩꯗꯤ ꯑꯕꯣꯛꯀ ꯂꯩꯒꯅꯤꯌꯦ꯫ ꯏꯁꯨ ꯊꯥꯗꯣꯏ, ꯑꯕꯣꯛꯅ ꯅꯪꯒꯤ ꯏꯃꯥꯗ ꯅꯪꯕꯨ ꯁꯣꯏꯗꯅ ꯁꯤꯟꯅꯒꯅꯤ ꯍꯥꯏꯅ ꯋꯥꯁꯛꯈ꯭ꯔꯕꯅꯤ꯫ ꯑꯕꯣꯛꯀꯤ ꯋꯥꯁꯛ ꯑꯁꯤꯕꯨ ꯀꯥꯏꯍꯟꯒꯦ ꯍꯥꯏꯅ ꯈꯟꯒꯅꯨ꯫ ꯋꯥꯁꯛ ꯑꯁꯤꯕꯨ ꯅꯪꯅ ꯉꯥꯛꯄ ꯉꯝꯂꯕꯗꯤ ꯑꯁꯨꯛ ꯀꯨꯏꯅ ꯅꯪꯕꯨ ꯌꯣꯛꯆꯔꯛꯄꯒꯤ ꯂꯃꯟ ꯑꯗꯣ ꯏꯁꯨꯅ ꯁꯤꯡꯕ ꯁꯛꯆꯔ꯫ ꯊꯥꯗꯣꯏꯗꯨ ꯍꯤꯛ ꯍꯤꯛ ꯀꯞꯇꯨꯅ ꯑꯕꯣꯛ꯫ ꯑꯁꯨꯝꯅ ꯊꯥꯗꯣꯏꯗꯨ ꯃꯃꯥ ꯃꯄꯥꯒꯤ ꯃꯅꯥꯛꯇ ꯄꯨꯈ꯭ꯔꯦ꯫ ꯃꯕꯣꯛꯄꯨ ꯊꯥꯗꯣꯛꯂꯝꯗꯥꯏ ꯃꯤꯀꯨꯞ ꯑꯗꯨꯗ ꯃꯍꯥꯛ ꯌꯥꯝꯅ ꯀꯞꯂꯝꯃꯤ꯫ ꯑꯗꯨꯕꯨ ꯃꯕꯣꯛꯀꯤ ꯌꯥꯊꯪ ꯑꯣꯏꯕꯅ ꯃꯍꯥꯛ ꯃꯈꯣꯡ ꯑꯗꯨꯗꯤ ꯊꯥꯡꯈ꯭ꯔꯦ꯫ ꯃꯁꯨꯅ ꯆꯠꯈ꯭ꯔꯕ ꯃꯇꯨꯡꯗ ꯀꯨꯁꯨꯝꯗꯤ ꯃꯁꯨꯕꯨ ꯅꯤꯡꯁꯤꯡꯗꯨꯅ ꯌꯥꯝꯅ ꯀꯞꯂꯝꯃꯤ꯫ ꯑꯕꯣꯛꯀꯤ ꯊꯥꯗꯣꯏ, ꯅꯪ ꯌꯥꯝꯅ ꯅꯨꯡꯉꯥꯏꯅ ꯂꯩꯌꯨꯀꯣ꯫ ꯉꯁꯤꯗꯤ ꯏꯁꯨꯒꯤ ꯃꯐꯝ ꯑꯃ ꯈꯪꯂꯕꯅꯤꯅ ꯑꯕꯣꯛ ꯁꯤꯔꯕꯁꯨ ꯌꯥꯔꯦ, ꯑꯕꯣꯛ ꯁꯤꯔꯕꯁꯨ ꯌꯥꯔꯦ꯫ ꯑꯁꯨꯝꯅ ꯃꯇꯝ ꯈꯔ ꯍꯧꯈ꯭ꯔꯦ꯫ ꯍꯥꯏꯅꯈꯤꯕ ꯆꯍꯤ 1.5ꯒꯤ ꯃꯇꯝ ꯑꯗꯨꯁꯨ ꯌꯧꯔꯛꯂꯦ꯫ ꯑꯗꯨꯕꯨ ꯂꯣꯌꯨꯝꯕꯅ ꯃꯌꯨꯝꯗ ꯍꯜꯂꯛꯄ ꯃꯇꯝꯗꯗꯤ ꯊꯥꯗꯣꯏ ꯂꯩꯔꯝꯗ꯭ꯔꯦ꯫ ꯂꯣꯌꯨꯝꯕꯅ ꯊꯥꯗꯣꯏꯒꯤ ꯄꯥꯎ ꯀꯌꯥ ꯍꯪꯖꯩ꯫ ꯃꯃꯥ ꯃꯄꯥꯒꯤ ꯃꯅꯥꯛꯇ ꯂꯩꯈ꯭ꯔꯦ, ꯃꯍꯥꯛ ꯑꯃꯨꯛ ꯂꯥꯛꯂꯔꯣꯏ ꯍꯥꯏꯅ ꯈꯨꯝꯂꯛꯏ꯫ ꯂꯣꯌꯨꯝꯕꯗꯤ ꯈꯪꯐꯝ ꯈꯪꯗꯅ ꯋꯥꯔꯦ꯫ ꯂꯣꯌꯨꯝꯕꯅ ꯊꯥꯗꯣꯏꯕꯨ ꯊꯤꯕ ꯌꯥꯕ ꯊꯤꯖꯩ, ꯉꯥꯏꯕ ꯌꯥꯕꯁꯨ ꯉꯥꯏꯖꯩ, ꯑꯗꯨꯕꯨ ꯎꯄꯥꯏ ꯀꯔꯤꯁꯨ ꯂꯩꯈꯤꯗ꯭ꯔꯦ꯫ ꯊꯥꯗꯣꯏꯗꯤ ꯄꯨꯝꯅꯃꯛꯇꯒꯤ ꯇꯥꯝꯅ ꯂꯩꯈ꯭ꯔꯦ꯫ ꯃꯇꯝ ꯑꯁꯤꯗ ꯂꯣꯌꯨꯝꯕꯒꯤ ꯃꯃꯥꯅ ꯂꯣꯌꯨꯝꯕꯕꯨ ꯂꯨꯍꯣꯡꯅꯕ ꯀꯟꯅ ꯇꯛꯄꯗꯒꯤ ꯂꯣꯌꯨꯝꯕꯁꯨ ꯌꯥꯔꯝꯃꯤ꯫ ꯑꯗꯨꯕꯨ ꯂꯣꯌꯨꯝꯕꯗꯤ ꯉꯁꯤꯁꯨ ꯊꯥꯗꯣꯏꯕꯨ ꯅꯤꯡꯁꯤꯡꯗꯨꯅ ꯁꯣꯟꯖꯩ꯫ ꯊꯥꯗꯣꯏ, ꯅꯪ ꯅꯠꯇꯕ ꯀꯅꯥꯒ ꯑꯩꯕꯨ ꯄꯨꯟꯁꯤ ꯂꯩꯄꯨꯟ ꯁꯦꯝꯂꯒꯗ꯭ꯔꯥ? ꯀꯔꯤꯒꯤꯅꯣ ꯅꯪꯅ ꯏꯐꯝꯗꯒꯤ ꯂꯣꯠꯂꯤꯕ? ꯅꯪꯕꯨ ꯊꯣꯔꯛꯂꯨ ꯀꯩꯗꯧꯕꯒꯦ? ꯅꯪꯕꯨ ꯊꯤꯕꯗ ꯑꯩꯗꯤ ꯆꯣꯛꯊꯔꯦ꯫ ꯑꯩꯈꯣꯏ ꯑꯅꯤꯒꯤ ꯅꯨꯡꯁꯤꯕꯕꯨ ꯃꯌꯦꯛ ꯁꯦꯡꯍꯜꯂꯤꯕ ꯅꯪꯒꯤ ꯅꯥꯆꯣꯝ ꯑꯁꯤꯅ ꯀꯪꯈꯤꯕꯗ ꯏꯕꯥꯅꯤꯒꯤ ꯅꯨꯡꯁꯤ ꯋꯥꯔꯤꯁꯨ ꯂꯣꯏꯕ ꯇꯥꯔꯗ꯭ꯔꯥ? ꯑꯗꯨꯕꯨ ꯊꯥꯗꯣꯏ, ꯅꯥꯆꯣꯝ ꯑꯁꯤꯕꯨꯗꯤ ꯑꯩꯅ ꯆꯦꯛꯁꯤꯟꯅ ꯊꯝꯂꯤ, ꯑꯗꯨꯕꯨ ꯅꯪꯗꯤ ꯏꯐꯝꯗꯒꯤ ꯇꯥꯝꯈ꯭ꯔꯦ꯫ ꯁꯣꯝꯗꯅ ꯀꯨꯁꯨꯝꯗꯣ ꯃꯁꯨ ꯂꯩꯇꯕꯗꯒꯤ ꯆꯥꯒꯅꯤ ꯊꯛꯀꯅꯤ ꯍꯥꯏꯕꯁꯨ ꯈꯪꯗꯕꯅ ꯃꯍꯥꯛ ꯌꯥꯝꯅ ꯁꯣꯟꯖꯤꯜꯂꯦ꯫ ꯌꯥꯇꯥꯔꯤꯕ ꯐꯝꯖꯥꯎ ꯑꯗꯨꯗꯒꯤ ꯍꯦꯟꯇꯣꯛꯄꯁꯨ ꯉꯝꯗꯅ ꯃꯍꯥꯛ ꯅꯥꯗꯨꯅ ꯂꯩꯔꯦ꯫ ꯁꯦꯕꯥ ꯇꯧꯕꯤꯅꯕ ꯀꯅꯥꯁꯨ ꯂꯩꯇꯕꯅ ꯃꯍꯥꯛ ꯑꯗꯨꯃꯛ ꯐꯃꯨꯡ ꯑꯗꯨꯗ ꯂꯩꯔꯝꯃꯤ꯫ ꯃꯇꯝ ꯑꯁꯤꯗ ꯊꯥꯗꯣꯏꯗꯤ ꯃꯃꯥ ꯃꯄꯥꯒꯤ ꯃꯅꯥꯛꯇ ꯐꯅ ꯅꯨꯡꯉꯥꯏꯅ ꯊꯝꯂꯕꯁꯨ ꯃꯍꯥꯛꯀꯤ ꯋꯥꯈꯜ ꯑꯗꯨꯗꯒꯤ ꯃꯕꯣꯛꯄꯨ ꯀꯥꯎꯊꯣꯛꯄꯗꯤ ꯉꯝꯂꯝꯗꯦ꯫ ꯃꯇꯝ ꯆꯨꯞꯄꯗ ꯃꯍꯥꯛꯅ ꯃꯕꯣꯛꯇꯕꯨ ꯅꯤꯡꯁꯤꯡꯗꯨꯅ ꯂꯩꯖꯩ꯫ ꯊꯥꯗꯣꯏ ꯃꯍꯥꯛꯀꯤ ꯅꯤꯡꯉꯣꯜ ꯀꯥꯒꯤ ꯐꯝꯖꯥꯎ ꯑꯗꯨꯗ ꯌꯥꯇꯥꯔꯤ꯫ ꯃꯇꯝ ꯑꯁꯤꯗ ꯃꯍꯥꯛꯀꯤ ꯈꯣꯝꯂꯦꯟ ꯑꯗꯨꯗ ꯃꯪꯂꯥꯟ ꯑꯃꯈꯛ ꯃꯪꯂꯛꯏ꯫ ꯃꯪꯂꯥꯟ ꯑꯗꯨꯗ ꯊꯥꯗꯣꯏꯒꯤ ꯃꯕꯣꯛ ꯀꯨꯁꯨꯝ ꯑꯗꯣ ꯌꯥꯝꯅ ꯋꯥꯅ ꯃꯁꯨꯕꯨ ꯌꯦꯡꯗꯨꯅ ꯑꯁꯨꯝꯅ ꯍꯥꯏ, ꯏꯁꯨ ꯊꯥꯗꯣꯏ, ꯅꯪꯕꯨ ꯑꯕꯣꯛꯄꯨ ꯀꯥꯎꯔꯕ꯭ꯔꯅꯦꯍꯦ? ꯑꯕꯣꯛꯇꯤ ꯌꯥꯝꯅ ꯋꯥꯔꯦꯗꯣ꯫ ꯏꯁꯨꯒꯤ ꯅꯨꯡꯁꯤꯕ ꯃꯥꯏꯊꯣꯡꯁꯨ ꯑꯕꯣꯛꯅ ꯎꯈꯤꯗꯕ ꯀꯨꯏꯔꯦ꯫ ꯃꯪꯂꯥꯟ ꯑꯁꯤꯕꯨ ꯃꯪꯂꯨꯕꯗ ꯊꯥꯗꯣꯏ ꯌꯥꯝꯅ ꯀꯞꯄꯤ꯫ ꯑꯍꯤꯡ ꯑꯗꯨꯕꯨ ꯂꯣꯏꯕ ꯃꯍꯥꯛꯅ ꯋꯥꯅ ꯉꯥꯏꯖꯩ꯫ ꯅꯣꯡ ꯍꯦꯛ ꯉꯥꯟꯕꯒ ꯊꯥꯗꯣꯏꯗꯨ ꯃꯕꯣꯛꯀꯤ ꯃꯅꯥꯛꯇ ꯂꯥꯛꯂꯝꯃꯤ꯫ ꯃꯇꯝ ꯀꯨꯏꯅ ꯎꯕ ꯐꯪꯂꯨꯗ꯭ꯔꯕ ꯃꯜꯂꯕ ꯌꯨꯝ ꯑꯗꯨꯕꯨ ꯎꯕꯗ ꯃꯍꯥꯛ ꯃꯕꯨꯛꯅꯤꯡ ꯑꯗꯨꯕꯨ ꯌꯥꯝꯅ ꯅꯨꯡꯁꯤꯔꯦ꯫ ꯑꯗꯨꯕꯨ ꯃꯍꯥꯛꯀꯤ ꯃꯕꯣꯛꯇꯤ ꯂꯩꯕ ꯎꯗꯦ꯫ ꯊꯥꯗꯣꯏꯅ ꯃꯕꯣꯛꯄꯨ ꯀꯧꯗꯨꯅ ꯆꯪꯂꯛꯏ꯫ ꯑꯕꯣꯛ, ꯑꯕꯣꯛ, ꯅꯪꯕꯨ ꯀꯥꯏꯗ ꯂꯩꯒꯦ? ꯅꯁꯨ ꯊꯥꯗꯣꯏ ꯂꯥꯛꯑꯦ ꯑꯕꯣꯛ꯫ ꯊꯥꯗꯣꯏꯅ ꯃꯕꯣꯛꯀꯤ ꯀꯥꯗ ꯆꯪꯂꯛꯇꯨꯅ, ꯏꯁ, ꯑꯕꯣꯛꯇꯤ ꯇꯨꯝꯂꯤꯕꯣꯏꯔꯦ? ꯑꯩꯅ ꯀꯧꯕ ꯇꯥꯗꯦ ꯍꯥꯏꯁꯤꯗꯤ꯫
ꯇꯨꯝꯕꯁꯤꯅꯅꯤꯗꯅ ꯑꯕꯣ ꯑꯁꯤ ꯍꯥꯏꯗꯨꯅ ꯊꯥꯗꯣꯏꯅ ꯃꯁꯥ ꯅꯣꯝꯂꯨꯕ ꯃꯇꯝꯗꯗꯤ ꯃꯕꯣꯛ ꯀꯨꯁꯨꯝ ꯑꯗꯨ ꯇꯨꯝꯕ ꯑꯣꯏꯔꯝꯗ꯭ꯔꯦ ꯃꯍꯥꯛ ꯇꯥꯏꯕꯪꯄꯥꯜ ꯑꯁꯤꯕꯨ ꯊꯥꯗꯣꯛꯂꯝꯃꯤ ꯊꯥꯗꯣꯏ ꯃꯕꯣꯛꯀꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯈꯠꯇꯨꯅ ꯑꯕꯣ ꯀꯩꯅꯣ ꯕꯣꯛꯅ ꯇꯧꯔꯤꯁꯤꯕꯣ ꯅꯁꯨ ꯊꯥꯗꯣꯏ ꯂꯥꯛꯑꯦ ꯍꯧꯒꯠꯂꯣꯁꯦ ꯑꯩꯅ ꯀꯧꯕꯁꯤꯕꯨ ꯇꯥꯗ꯭ꯔꯕꯣ ꯑꯕꯣ ꯑꯁꯤꯒꯨꯝꯕ ꯑꯕꯣꯛꯀꯤ ꯁꯛꯇꯝ ꯑꯁꯤꯕꯨ ꯎꯍꯟꯒꯦ ꯅꯤꯡꯗꯨꯅ ꯅꯁꯨꯒꯤ ꯃꯪꯂꯥꯟꯗ ꯂꯥꯛꯂꯝꯂꯤꯕ꯭ꯔꯣ ꯑꯩ ꯂꯥꯛꯑꯦ ꯍꯧꯒꯠꯂꯣ ꯑꯕꯣ ꯅꯁꯨ ꯂꯥꯛꯑꯦ ꯍꯧꯒꯠꯂꯣ ꯅꯪ ꯑꯩꯕꯨ ꯋꯥꯔꯧꯔꯕ꯭ꯔꯣ ꯑꯁꯨꯛ ꯀꯨꯏꯕ ꯃꯇꯝꯗ ꯑꯕꯣꯛꯄꯨ ꯌꯦꯡꯁꯤꯟꯕ ꯂꯥꯛꯇꯦ ꯍꯥꯏꯗꯨꯅ ꯑꯩꯕꯨ ꯋꯥꯔꯧꯔꯕ꯭ꯔꯣ ꯑꯕꯣꯛꯀꯤ ꯃꯅꯥꯛꯇ ꯄꯨꯟꯁꯤꯒꯤ ꯂꯩꯖꯅꯤꯡꯕ ꯑꯩꯕꯨ ꯑꯕꯣꯛꯅ ꯅꯝꯗꯨꯅ ꯏꯁꯨ ꯏꯕꯦꯟ ꯂꯥꯞꯅꯍꯟꯈꯤꯕꯅꯦ ꯑꯗꯨꯒ ꯉꯁꯤꯁꯨ ꯑꯩꯗꯤ ꯑꯕꯣꯛꯄꯨ ꯎꯅꯤꯡꯃꯟꯗꯨꯅ ꯂꯥꯛꯂꯤꯕꯅꯦ ꯍꯧꯒꯠꯂꯣ ꯑꯕꯣꯛ इसु थादोय हाइना मुक्तदी कौरुम खुअबो थादोयदो वाखल चोइरबी अमगुमना हौना हौना लावखलगले हौगलो अबो कैनो नंग तोइसिबो नंगै बो नुसिद्रबो अबो हा नंगै बो नुसिद्रबाबा अबो यावदना ऐ करम नै ngवाइबनो से मिजेमदा पांगो मिट पांगो अबो मिट पांगो थादोय मबोकु कौदुना जाकना कपचरी थादोयना कपगी मखोल सिबु ताबदगी लेकाय मियाम सु चंगलक्तुना कुसुमगी मथौ मंगम पांथोकनबा सेम साख्रे थादोय अरोइबो ओइना मबोकपु अमुक्तंग नुसिने येंगजेदुना अबो गसिदगिदि अवाबा हाइबदो करिसु खंदन यामना नुंगाइना लेबो ओयुको नसु ऐगिदमक्ता नुंगाइबा मसक खंगलक्त्रबी ऐगी अबो नंग नुंगाइना लेरुरोको अबो मथंगी मपोक अमदा अबोक नंगी नसु ओइना दुमक पोकजगेको हंदकी मपो असिमगिदी अबोकी लमन तोनसिनजहौरे असमना कुसुमगी मथौ मंगमसु पांथोकले थादोयगी ममागा मपागासु पाव अदुबु तारदुना लाक्लम्मी लाना थौरम यौद्रिबा फावबदी मफम असिदा लैबा तारे नोंमा थादोयना कोंथोंग अदुबु लोनसिनबा थोरकपदा लोयुंबगा नुपी अमगा वारी सादुना चटलिबा अदुबु हेक उरुरे मदुबु उबदा थादोय मुन्ना येंगी नाकंदा लेपलिबा सनातोंबिना असुमना हाय चे थादोय मसिगी लोयुंबसे लुहोंगदौरबनिंगो हा कनागा असिगी नुपीसिगा थादोय चटलिबा अनिदुबु येंदुना मपी इरा चेलाई अदुगा वखलदसु सुमना खल्ले थालोयुंबा नंगी अनोबु पुंसी अदुदा नंग यामना नुंगाइबा ओइरोको नुमित अदुसु हौख्रे ngasidi थादोय होइसो हनखिगदबा नुमितनि थादोय मफम असिदा अदुमक लैनिंगबनि अदुबु लोयुंबगी मतौ येंगबा ngamloi खंदुना महाक्सु लोइसेलमी लोइसिनबा पुमलोय लोइरबा मतुंग चटलमदाय अदुदा सनातोंबीदा करिगुंबा अमा पिरई सनातोंबी मसिसे थालोयुंबदा अमता पिबियुको वाफम असिबो हाइरमदुना थादोय ममा मपागा लोइनदुना चटपा हौख्रे सनातोंबीना चेंदुना पोट अदुबु लोयुंबदा पिरुरे अतै करिसु ओइरमदे अदुंगागी कंगलबा नाचो मदुबु ओइरमले नाचो मदुबु चेक्सिना थमलमलिबा अदु उबदा लोयुंबा थमोय अदु पेंजे पंथबा तौदना थादोयगी माइकैदा महाक्सु तानरक्तुना थादोय कौरक्लिबा खोंजेल अदुबु थादोयना ताबदा चपलेपि अदुगा मतुंग मथोक्तुना येंगलई मपा ममा अनिदुदि उखा अमदा फमदना ngairi करिगिनो वफम अमतसु हाइरमदना चटकि तौरिबदि नुंगाय याइफना पालुको तालोयुंबा नुंगाय याइफना पानबा हाइबदि नंग लुहोंगदौरबा नत्रा लुहोंगदौरे महाकपु लुना तौबियुको महाक हाइबदि नोंमा नंगा चटमिनखिबदो होय आई मागा लुहोंगनबा थौरांग तौरे अदुबु तोय हौजिक आइगा लुहोंगदौरिबदि महाक नते खनागा मो हाइनरगे मखुदा पाइरिबा नाचो मदुबु उत्तुना नाचो मसिगी मपुगा थादोय मबुकनिंग अदु नुसिना तालोयुंबा थादोयगी ममागा मपागासु मचाबु लोयुंबदा सिनारमदुना चटख्रे हौजिक्तदा लोयुंबना थादोयगी मपि अदुबु तैथोकबिदुना कपकुनो थादोय हौजिक्ति कपगी मतम अदु लोय नंगिदमक आई लेरिसिदि तालोयुंबा नंग अतोपा अमतगा लुहोंगरोइद्रा नंगी पाखुम खुपीसे हौजिक फावबो तोक्ट्रेको अदो हायुबा तालोयुंबा आइगी थादोय लेना लेना आइबु कनागा लुहोंगो हाइबनो होय आई लुहोंगनबा थौरांग लुरे नंगबु थीबा फंगदबगी
ꯑꯗꯨꯕꯨ ꯑꯩ ꯏꯁꯥꯃꯛꯀ ꯂꯨꯍꯣꯡꯒꯗꯧꯔꯤꯕꯤ ꯃꯍꯥꯛꯀ ꯌꯥꯅꯗꯨꯅ ꯂꯨꯍꯣꯡꯕ ꯑꯁꯤꯕꯨ ꯇꯣꯛꯂꯤ꯫ ꯄꯨꯝꯅꯃꯛ ꯑꯁꯦ ꯅꯪꯕꯨ ꯅꯨꯡꯁꯤꯕꯒꯤꯅꯤ ꯊꯥꯗꯣꯏ꯫ ꯑꯩꯁꯨ ꯅꯪꯕꯨ ꯌꯥꯝ ꯅꯨꯡꯁꯤꯌꯦ ꯇꯥꯂꯣꯏꯌꯣꯟꯕ꯫ ꯃꯄꯣꯛ ꯂꯥꯡꯒꯣꯟ ꯈꯨꯗꯤꯡꯗ ꯅꯪ ꯑꯩ ꯋꯥꯏꯊꯨꯡꯅꯁꯤꯀꯣ ꯊꯥꯗꯣꯏ꯫ ꯆꯦꯛꯂꯥꯒꯨꯝꯅ ꯆꯤꯟꯗꯤꯟꯅꯁꯤ, ꯄꯣꯝꯕꯤꯒꯨꯝꯅ ꯆꯤꯂꯣꯛꯅꯁꯤ꯫ ꯄꯨꯟꯁꯤ ꯂꯝꯕꯦꯜ ꯑꯅꯤꯒꯤ ꯄꯟꯊꯨꯡꯗꯤ ꯑꯃꯈꯛꯇ ꯑꯣꯏꯍꯟꯁꯤꯀꯣ꯫ ꯅꯤꯡꯉꯣꯜ ꯈꯨꯠꯀꯤ ꯈꯨꯠꯌꯦꯡꯁꯦ ꯈꯨꯗꯣꯜ ꯑꯣꯏꯅ ꯇꯝꯂꯕꯅꯤ ꯇꯥꯂꯣꯏꯌꯣꯟꯕ꯫ ꯃꯄꯣꯛ ꯑꯁꯤꯃꯇꯒꯤ ꯅꯠꯇꯅ ꯃꯄꯣꯛ ꯃꯄꯣꯛ ꯈꯨꯗꯤꯡꯒꯤ ꯅꯐꯝꯗ ꯑꯩꯅ ꯄꯤꯊꯣꯛꯂꯕꯅꯤ ꯊꯥꯗꯣꯏ ꯑꯩꯒꯤ ꯄꯨꯟꯁꯤ ꯑꯁꯦ ꯂꯣꯏꯌꯨꯝꯕ ꯅꯪꯒꯤ ꯅꯅꯤꯡꯅꯤ꯫ ꯑꯩꯕꯨ ꯄꯨꯟꯁꯤꯒꯤ ꯊꯥꯗꯣꯛꯄꯤꯒꯅꯨꯀꯣ ꯇꯥꯂꯣꯏꯌꯣꯟꯕ꯫ ꯑꯩꯅ ꯅꯪꯕꯨ ꯊꯥꯗꯣꯛꯂꯝꯕ ꯃꯤꯀꯨꯞ ꯑꯗꯨꯗꯅꯤ ꯑꯩꯒꯤ ꯑꯔꯣꯏꯕ ꯃꯤꯀꯨꯞꯁꯨ꯫ ꯑꯩꯕꯨ ꯊꯥꯖꯧ, ꯑꯩꯅ ꯅꯪꯕꯨ ꯀꯩꯗꯧꯅꯨꯡꯗ ꯊꯥꯗꯣꯛꯂꯔꯣꯏ ꯑꯩꯒꯤ ꯊꯥꯗꯣꯏ꯫ ꯇꯥꯂꯣꯏꯌꯣꯟꯕ꯫